ꯂꯩꯆꯜ ꯔꯦꯗꯤꯑꯣ ꯂꯥꯏꯚ ꯆꯦꯅꯦꯜꯒꯤ ꯂꯤꯁꯅꯔ ꯈꯨꯗꯤꯡꯃꯛꯄꯨ ꯇꯔꯥꯝꯅ ꯑꯣꯛꯆꯔꯤ꯫ ꯋꯥꯔꯤ ꯌꯥꯝꯅ ꯅꯨꯡꯉꯥꯏꯕ ꯑꯃꯃꯨꯛ ꯄꯨꯗꯨꯅ ꯂꯥꯛꯆꯔꯦ꯫ ꯉꯁꯤꯒꯤ ꯋꯥꯔꯤ ꯑꯁꯤꯒꯤ ꯃꯃꯤꯡꯅ ꯂꯩꯍꯤ ꯌꯥꯎꯗ꯭ꯔꯕꯤ ꯂꯩꯔꯥꯡ꯫ ꯑꯗꯨꯒ ꯋꯥꯔꯤ ꯑꯁꯤꯕꯨ ꯏꯕꯤꯔꯛꯄꯤꯅ ꯆꯟ ꯑꯣ꯫ ꯑꯗꯨꯗꯤ ꯃꯌꯥꯝ ꯄꯨꯟꯅ ꯋꯥꯔꯤ ꯑꯁꯤ ꯑꯃꯨꯛ ꯇꯥꯃꯤꯟꯅꯔꯁꯤ꯫ ꯇꯥ ꯆꯥꯎꯔꯦꯜ, ꯅꯪ ꯍꯌꯦꯡꯋꯥꯏ ꯆꯥꯎꯔꯒ ꯀꯩ ꯑꯣꯏꯗꯣꯏꯅꯣ? ꯈꯪꯗꯦꯗ ꯂꯩꯔꯥꯡ, ꯑꯩꯗꯤ ꯑꯩꯈꯣꯏ ꯄꯥꯕꯅ ꯁꯅꯥ ꯀꯣꯅꯨꯡꯒꯤ ꯂꯥꯟꯃꯤ ꯑꯣꯏꯕꯅꯤꯅ ꯑꯩꯁꯨ ꯂꯥꯟꯃꯤ ꯑꯣꯏꯕꯕꯨꯗꯤ ꯄꯥꯝꯃꯦ꯫ ꯅꯪꯗꯤ ꯀꯩ ꯑꯣꯏꯒꯦ ꯈꯜꯂꯦ? ꯑꯩꯗꯤ ꯖꯒꯣꯏ ꯁꯥꯕꯤ ꯑꯐꯥꯎꯕꯤ, ꯂꯩꯄꯥꯛꯅ ꯁꯛ ꯈꯪꯕꯤ ꯑꯃ ꯑꯣꯏꯅꯤꯡꯉꯤꯕꯣ꯫ ꯑꯗꯨꯗꯤ ꯅꯪꯅ ꯃꯤꯌꯥꯝ ꯃꯃꯥꯡꯗ ꯊꯣꯛꯑꯒ ꯖꯒꯣꯏ ꯁꯥꯔꯗꯤ ꯃꯤꯅ ꯂꯣꯏꯅ ꯌꯦꯡꯅꯔꯅꯤꯀꯣ? ꯌꯦꯡꯅꯗ꯭ꯔꯗꯤ ꯀꯩꯅꯣ, ꯑꯗꯨꯅꯦ ꯑꯩꯅ ꯄꯥꯝꯃꯤꯁꯦ꯫ ꯑꯗꯣ ꯑꯩꯗꯤ ꯌꯥꯝ ꯅꯨꯡꯉꯥꯏꯔꯣꯏꯕꯨ ꯃꯤꯅ ꯅꯪ ꯌꯦꯡꯕꯗꯣ꯫ ꯑꯦ, ꯀꯩꯒꯤꯅꯣ ꯇꯥ ꯆꯥꯎꯔꯦꯜ? ꯃꯤꯅ ꯏꯕꯥꯅꯤ ꯀꯣꯏꯅꯩ ꯍꯥꯏꯗꯨꯗꯤ, ꯑꯗꯨꯒꯤꯅꯤ꯫ ꯍꯧꯖꯤꯛ ꯑꯉꯥꯡ ꯑꯣꯏꯔꯁꯨ, ꯍꯌꯦꯡꯋꯥꯏ ꯆꯥꯎꯔꯁꯨ ꯅꯪꯒ ꯑꯗꯨꯝ ꯁꯨꯃꯥꯏꯅ ꯇꯤꯟꯅꯗꯣꯏꯅꯦ꯫ ꯏꯁ, ꯅꯪꯗꯤ ꯑꯩ ꯌꯥꯎꯗ꯭ꯔꯁꯨ ꯊꯥꯖꯒ ꯇꯤꯟꯅꯔꯤꯗꯨꯕꯨ꯫ ꯇꯤꯟꯅꯗꯦꯍꯦ꯫ ꯉꯔꯥꯡꯒꯤꯗꯨꯗꯤ ꯃꯥꯅ ꯑꯩꯈꯣꯏꯗ ꯄꯥꯟꯕ ꯆꯤꯅꯤ ꯆꯝꯄ꯭ꯔꯥꯗꯣ ꯄꯥꯝꯃꯤ, ꯄꯤꯕꯤꯌꯣꯅ ꯍꯥꯏꯕꯒꯤ ꯄꯤꯕꯅꯤꯅꯦ꯫ ꯇꯤꯟꯅꯕꯁꯨ ꯅꯠꯇꯅ꯫ ꯌꯥꯔꯦ, ꯅꯪꯗꯤ ꯑꯗꯨꯃꯥꯏꯅ ꯍꯥꯏꯔꯒ ꯃꯥ ꯑꯗꯨꯝ ꯌꯦꯡꯉꯤ꯫ ꯌꯦꯡꯉꯣꯏꯅ, ꯅꯪ ꯈꯛꯇ ꯌꯦꯡꯗꯣꯏꯅꯦ꯫ ꯍꯧꯖꯤꯛꯁꯨ ꯊꯥꯖꯅ ꯁꯥꯟꯅꯃꯤꯟꯅꯁꯤ ꯍꯥꯏꯕꯗꯅꯦ, ꯑꯩꯅ ꯑꯩꯗꯤ ꯂꯩꯔꯥꯡꯒ ꯁꯥꯟꯅꯗꯣꯏꯅꯤ ꯍꯥꯏꯔꯒ ꯂꯥꯛꯏꯅꯤ꯫ ꯑꯣ, ꯅꯪꯗꯤ ꯌꯥꯝ ꯐꯩꯀꯣ ꯇꯥ ꯆꯥꯎꯔꯦꯜ꯫ ꯕꯦꯝꯃ ꯃꯆꯥ, ꯁꯅꯥ, ꯇꯥꯕ꯭ꯔꯣ ꯅꯪꯕꯣ? ꯅꯪ ꯄꯥꯕꯒ ꯖꯒꯣꯏꯒꯤ ꯑꯣꯖꯥ ꯂꯥꯛꯑꯦ, ꯌꯨꯝꯗ ꯂꯥꯛꯑꯣ꯫ ꯏꯃꯥ, ꯑꯩ ꯂꯥꯛꯑꯦ꯫ ꯇꯥ ꯆꯥꯎꯔꯦꯜ, ꯑꯩ ꯖꯒꯣꯏꯒꯤ ꯑꯣꯖꯥ ꯂꯥꯛꯑꯦ ꯍꯥꯏꯌꯦ, ꯑꯩ ꯆꯠꯂꯨꯈꯤꯒꯦ꯫ ꯆꯥꯎꯔꯦꯜ ꯌꯦꯡꯗꯨꯅ ꯂꯩꯍꯧꯏ ꯂꯩꯔꯥꯡꯅ ꯆꯠꯈꯤꯕ ꯃꯥꯏꯀꯩꯗꯨ꯫ ꯏꯃꯥ, ꯑꯁꯦꯡꯕꯒꯤ ꯑꯩꯒꯤ ꯑꯣꯖꯥ ꯄꯨꯔꯛꯄ꯭ꯔꯣ ꯄꯥꯕꯅ? ꯍꯣ, ꯏꯆꯥꯒꯤ ꯑꯣꯖꯥ ꯄꯨꯔꯛꯑꯦ꯫ ꯑꯗꯣ ꯏꯃꯥ ꯋꯥ ꯍꯥꯏꯒꯦ, ꯏꯆꯥꯗꯤ ꯍꯌꯦꯡꯋꯥꯏ ꯂꯩꯕꯥꯛꯅ ꯁꯛ ꯈꯪꯂꯕꯤ ꯖꯒꯣꯏ ꯁꯥꯕꯤ ꯑꯣꯏꯗꯣꯏꯅꯤ꯫ ꯑꯗꯨꯅ ꯍꯧꯖꯤꯛꯇꯒꯤꯅꯦ ꯅꯨꯄꯥ ꯑꯃꯠꯇꯒ ꯂꯣꯏꯅꯕ ꯌꯥꯗꯦꯀꯣ ꯅꯛꯅ꯫ ꯍꯣꯏ ꯏꯃꯥ꯫ ꯀꯗꯥꯏ ꯀꯗꯥꯏ? ꯏꯆꯥꯕꯨ ꯁꯥꯟꯅꯔꯨꯔꯤꯕ꯭ꯔꯣ? ꯄꯥꯕꯅ ꯅꯪꯒꯤ ꯑꯣꯖꯥ ꯄꯨꯔꯒ ꯂꯥꯛꯑꯦꯅꯦ꯫ ꯌꯦꯡꯉꯨ ꯇꯨ꯫ ꯁꯦ ꯁꯦ, ꯅꯪ ꯑꯣꯖꯥꯒꯤꯅꯦ ꯃꯈꯣꯡ ꯁꯣꯛꯇꯅ ꯈꯨꯔꯨꯝꯖꯔꯣ꯫ ꯑꯣꯖꯥ, ꯖꯣꯏ ꯖꯣꯏ, ꯈꯨꯔꯨꯝꯖꯔꯤ꯫ ꯑꯣꯖꯥꯗꯨ ꯌꯥꯎꯅ ꯃꯈꯣꯏ ꯑꯍꯜꯁꯤꯡꯗꯨ ꯄꯤꯛꯂꯤꯕ ꯂꯩꯔꯥꯡꯒꯤ ꯃꯇꯧ ꯎꯔꯒ ꯋꯥ ꯋꯥ ꯅꯣꯛꯏ꯫ ꯆꯍꯤ 10ꯒꯤ ꯃꯇꯨꯡꯅꯤ, ꯉꯁꯤꯗꯤ ꯂꯩꯔꯥꯡꯗꯨ ꯆꯍꯤ 18 ꯁꯨꯔꯦ, ꯆꯥꯎꯔꯦꯜꯅ ꯆꯍꯤ 20 ꯁꯨꯔꯦ꯫ ꯆꯥꯎꯔꯦꯜꯅ ꯆꯍꯤ 20 ꯁꯨꯔꯦ꯫ ꯃꯈꯣꯏ ꯑꯅꯤ ꯑꯗꯨꯛꯀꯤ ꯃꯇꯤꯛ ꯅꯨꯡꯁꯤꯅꯩ꯫ ꯂꯩꯀꯥꯏꯁꯤꯗ ꯂꯩꯕ ꯑꯍꯜꯗꯒꯤ ꯍꯧꯔꯒ ꯑꯉꯥꯡ ꯐꯥꯎꯕ ꯈꯪꯗꯕ ꯂꯩꯇꯦ ꯃꯈꯣꯏ ꯑꯅꯤꯒꯤ ꯋꯥꯔꯤ꯫ ꯆꯥꯎꯔꯦꯜꯒꯤ ꯏꯃꯨꯡ ꯊꯣꯏꯅ ꯋꯥꯕ ꯏꯃꯨꯡꯗꯤ ꯑꯣꯏꯔꯝꯗꯦ꯫ ꯍꯧꯖꯤꯛꯇꯤ ꯃꯌꯥꯝꯕ ꯃꯊꯪ ꯃꯊꯪ ꯂꯨꯍꯣꯡꯈꯤꯕꯅꯦ, ꯃꯄꯥꯕꯨꯡꯁꯨ ꯆꯍꯤ ꯌꯥꯝꯁꯤꯜꯂꯛꯇꯨꯅ ꯂꯥꯟꯃꯤ ꯑꯣꯏꯔꯝꯕꯗꯒꯤ ꯄꯣꯊꯥꯔꯦ꯫ ꯑꯗꯨꯅ ꯊꯣꯏꯅ ꯁꯦꯜ ꯊꯣꯛꯄꯗꯤ ꯑꯣꯏꯗ꯭ꯔꯦ꯫ ꯅꯨꯄꯤ ꯊꯤꯔꯕ ꯃꯌꯥꯝꯕꯁꯤꯡꯁꯨ ꯇꯣꯉꯥꯟꯅ ꯂꯣꯏꯅ ꯆꯥꯔꯦ, ꯌꯨꯝꯁꯨ ꯂꯣꯏꯅ ꯍꯣꯡꯗꯣꯛꯈ꯭ꯔꯦ꯫ ꯍꯧꯖꯤꯛꯅ ꯃꯃꯥꯒ ꯃꯄꯥꯒ ꯆꯥꯎꯔꯦꯜꯒ ꯆꯥꯔꯤ꯫ ꯏꯃꯥ, ꯄꯥꯕꯒꯤ ꯍꯤꯗꯥꯛꯇꯤ ꯀꯌꯥꯝ ꯂꯩꯔꯤꯒꯦ? ꯅꯣꯡꯃ ꯅꯤꯅꯤꯗꯤ ꯆꯠꯈꯤꯅꯤ ꯏꯕꯨꯡꯉꯣ꯫ ꯑꯣ, ꯑꯗꯨꯕꯨ ꯑꯣꯏꯔꯗꯤ ꯐꯔꯦ꯫ ꯏꯅꯦ ꯈꯝꯕꯤ ꯍꯣꯏꯒꯤ ꯐꯛꯂꯥꯡ ꯋꯥꯏ ꯇꯩꯕꯤꯌꯣꯅ ꯍꯥꯏꯕꯅꯤ, ꯑꯗꯨ ꯇꯩꯔꯨꯔꯒ ꯑꯃꯨꯛ ꯂꯩꯔꯁꯤ꯫ ꯏꯆꯥꯅ ꯂꯣꯏꯅ ꯍꯣꯠꯅꯔꯦ ꯏꯃꯨꯡꯁꯦ꯫ ꯅꯌꯥꯝꯕꯁꯤꯡꯁꯨ ꯃꯥꯒꯤ ꯃꯥꯒꯤ ꯊꯣꯛꯄ ꯍꯤꯡꯈ꯭ꯔꯦ꯫ ꯃꯈꯣꯏ ꯃꯈꯣꯏ ꯃꯇꯤꯛ ꯆꯥꯔꯒ ꯅꯪꯕꯨ ꯁꯦꯝꯕꯤꯒꯗ꯭ꯔꯥ ꯍꯥꯏꯔꯒ ꯇꯧꯔꯤꯕ ꯃꯇꯧ ꯑꯁꯦ ꯏꯃꯥ ꯌꯥꯝ ꯄꯦꯟꯗꯦ꯫ ꯑꯁ, ꯌꯥꯔꯦꯁꯦ ꯇꯣ, ꯃꯈꯣꯏꯅ ꯇꯥꯔꯒ ꯅꯨꯡꯉꯥꯏꯔꯣꯏ ꯏꯃꯥ꯫ ꯇꯥꯒꯦ ꯇꯥꯖꯁꯅꯨ, ꯏꯃꯥ ꯌꯥꯝꯅ ꯄꯦꯟꯗꯦ ꯏꯕꯨꯡꯉꯣ꯫ ꯇꯧꯕꯩꯕꯨꯗꯤ ꯏꯃꯥ, ꯇꯥꯆꯧ, ꯇꯌꯥꯏ, ꯇꯥꯇꯣꯟ ꯍꯣꯏꯅ ꯈꯔ ꯌꯦꯡꯁꯤꯟꯕꯤꯔꯗꯤ ꯑꯩꯁꯦ ꯂꯥꯡꯐꯩꯗ ꯆꯠꯄ ꯌꯥꯕꯅꯤ꯫ ꯄꯥꯕ ꯑꯅꯥꯕꯁꯦ ꯏꯃꯥ ꯅꯇꯣꯝꯇꯅ ꯍꯣꯠꯅꯕ ꯉꯝꯃꯣꯏꯅ ꯑꯩ ꯆꯠꯄ ꯉꯝꯗ꯭ꯔꯕꯅꯤ꯫ ꯇꯥ ꯆꯥꯎꯔꯦꯜ! ꯇꯥ ꯆꯥꯎꯔꯦꯜ! ꯇꯥꯕ꯭ꯔꯣ? ꯃꯁꯤꯒꯤ ꯅꯨꯄꯥꯁꯦ ꯃꯁꯝ ꯐꯣꯏꯒꯦꯀꯣ꯫ ꯀꯩꯅꯣ ꯂꯩꯔꯥꯡ, ꯅꯁꯛ ꯎꯗ꯭ꯔꯤꯉꯩꯗ ꯏꯁꯧ ꯍꯥꯟꯅ ꯇꯧꯔꯤꯗꯨꯕꯣ? ꯂꯩꯔꯥꯡ, ꯏꯆꯥꯗꯤ ꯀꯔꯥꯏꯗ ꯆꯠꯂꯨꯔꯤꯕ? ꯏꯃꯥꯕꯣꯛ, ꯇꯥ ꯆꯥꯎꯔꯦꯜꯅ ꯎꯇꯤ ꯆꯥꯅꯤꯡꯉꯦ ꯍꯥꯏꯕꯗꯨꯗ ꯊꯤꯟꯕ ꯂꯥꯛꯄꯅꯤ꯫ ꯉꯁꯥꯏ ꯃꯥꯅ ꯃꯈꯥꯒꯤ ꯂꯧꯕꯨꯛꯇ ꯁꯖꯤꯛ ꯐꯥꯜꯂꯤꯉꯩꯗꯅꯦ, ꯑꯩꯅ ꯆꯠꯃꯤꯟꯅꯁꯤ ꯍꯥꯏꯕꯅꯤ꯫ ꯑꯗꯨꯒ ꯍꯣꯏ ꯃꯥꯏ ꯍꯥꯏꯔꯝꯗꯅ ꯆꯠꯈꯤ ꯍꯥꯏꯕ ꯃꯁꯤ ꯅꯨꯄꯥꯁꯦ꯫ ꯎꯇꯤꯗꯤ ꯀꯅꯥꯅ ꯊꯣꯡꯉꯤꯕ? ꯏꯆꯥꯕꯨ ꯎꯇꯤ ꯊꯣꯡꯕ ꯍꯩꯕ꯭ꯔꯅꯦ? ꯍꯩꯇꯦꯗ, ꯑꯩꯈꯣꯏ ꯏꯃꯥꯗ ꯑꯩꯅ ꯆꯥꯅꯤꯡꯉꯦ ꯍꯥꯏꯔꯒ ꯊꯣꯡꯍꯜꯂꯤꯅꯤ ꯏꯃꯥꯕꯣꯛ꯫ ꯑꯩꯗꯤ ꯅꯪꯅ ꯊꯣꯡꯕ ꯆꯥꯅꯤꯡꯉꯦ ꯍꯥꯏꯕꯅꯤ, ꯅꯣꯏ ꯃꯥꯅ ꯊꯣꯡꯕ ꯆꯥꯅꯤꯡꯉꯦ ꯍꯥꯏꯕꯁꯨ ꯅꯠꯇꯅ꯫ ꯑꯗꯨꯗꯤ ꯄꯨꯈ꯭ꯔꯒꯦ꯫ ꯄꯨꯈ꯭ꯔꯣ꯫ ꯑꯁꯤ ꯍꯥꯏꯔꯝꯂꯒ ꯍꯧꯒꯠꯂꯒ ꯏꯃꯨꯡꯗ ꯆꯪꯈ꯭ꯔꯦ ꯆꯥꯎꯔꯦꯜꯗꯨ꯫ ꯌꯦꯡꯉꯨꯀꯣ ꯃꯁꯤꯒꯤ ꯅꯨꯄꯥꯁꯦ꯫ ꯏꯃꯥꯕꯣꯛ, ꯏꯄꯟꯒ ꯅꯣꯏꯅꯤꯗꯪ ꯆꯥꯊꯣꯛꯑꯣ, ꯃꯥ ꯄꯤꯖꯔꯨꯅꯨꯀꯣ꯫ ꯅꯊꯃꯣꯏꯅꯕꯨ ꯌꯥꯅꯤꯡꯂꯕ꯭ꯔꯅꯦ ꯏꯆꯥꯅ? ꯏꯃꯥꯕꯣꯛꯁꯤꯃ, ꯑꯩ ꯆꯠꯂꯒꯦ꯫ ꯇꯦꯡꯀꯣꯠꯇꯣ ꯍꯣꯔꯦꯟ ꯑꯩꯅ ꯏꯁꯤꯡ ꯁꯣꯛꯄ ꯊꯣꯛꯂꯛꯄꯗ ꯇꯥ ꯆꯥꯎꯔꯦꯜꯗ ꯊꯤꯟꯗꯣꯛꯍꯟꯕꯤꯔꯛꯑꯣ꯫ ꯌꯦꯡꯉꯨꯅꯦꯁꯦ, ꯏꯀꯥꯏꯔꯕ ꯃꯥꯜꯂꯦꯅꯦ꯫ ꯑꯌꯨꯛꯀꯤ ꯃꯇꯝꯅꯤ꯫ ꯁꯈꯤꯗꯣ ꯃꯈꯨꯠꯇ ꯁꯪꯒꯣꯝꯒ ꯌꯦꯔꯨꯝ ꯑꯐꯨꯠꯄꯒ ꯄꯥꯏꯔꯒ ꯂꯥꯛꯏ ꯃꯈꯥ ꯁꯪꯒꯣꯏꯗꯨꯗ ꯖꯒꯣꯏ ꯑꯣꯔꯥꯏꯔꯤꯕ ꯂꯩꯔꯥꯡꯒꯤ ꯃꯅꯥꯛꯇ꯫ ꯁꯅꯥ, ꯁꯦ ꯁꯦ, ꯀꯩ ꯀꯩꯅꯣ ꯈꯔ ꯆꯥꯁꯤꯜꯂꯨ ꯂꯥꯛꯑꯣ, ꯑꯗꯨꯒ ꯑꯃꯨꯛ ꯃꯈꯥ ꯆꯠꯊꯅꯕ꯫ ꯏꯃꯥ, ꯍꯩ ꯔꯥꯗꯤ ꯑꯝꯇ ꯂꯩꯍꯧꯗ꯭ꯔꯕꯣ? ꯂꯩꯍꯧꯗ꯭ꯔꯦ꯫ ꯍꯣꯔꯦꯟ ꯅꯪ ꯄꯥꯕꯅ ꯊꯕꯛ ꯍꯜꯂꯛꯄꯗ ꯈꯔ ꯂꯩꯕꯤꯔꯛꯑꯣꯅ ꯍꯥꯏꯈ꯭ꯔꯕꯅꯤ ꯏꯃꯥꯅ꯫ ꯍꯣꯏ, ꯑꯗꯨꯅꯤ, ꯍꯩ ꯔꯥ ꯆꯥꯕꯁꯤꯅꯅꯦ, ꯀꯨꯆꯨ ꯀꯨꯃꯦꯟ ꯄꯥꯟꯊꯣꯛꯏ ꯍꯥꯏꯌꯦ ꯑꯩꯈꯣꯏ ꯑꯣꯖꯥꯅ꯫ ꯁꯦꯝꯃꯨ, ꯁꯦꯝꯃꯨ, ꯁꯦꯝꯕ ꯌꯥꯕ ꯁꯦꯝꯃꯨ꯫ ꯑꯗꯨꯒꯅꯦ, ꯃꯁꯥꯒꯤ ꯁꯦꯟꯊꯣꯛ ꯂꯝꯕꯤ ꯂꯩꯇꯕ ꯆꯥꯎꯔꯦꯜꯒ ꯍꯦꯛ ꯂꯩꯔꯣ꯫ ꯑꯩꯈꯣꯏ ꯃꯥꯁꯤ ꯃꯥꯕ ꯃꯔꯤ ꯂꯩꯅꯗꯕ ꯋꯥ ꯌꯥꯝ ꯉꯥꯡꯉꯦ ꯑꯋꯣꯏꯕ꯫ ꯂꯩꯅꯔꯛꯀꯗꯧꯔꯤꯕꯅꯤꯅꯦ ꯑꯩꯅ ꯍꯥꯏꯔꯤꯁꯤ ꯃꯊꯪ ꯃꯊꯪ꯫ ꯑꯗꯣ ꯏꯃꯥ, ꯑꯩꯈꯣꯏ ꯑꯣꯖꯥꯁꯦ ꯐꯕꯨꯗꯤ ꯌꯥꯝ ꯐꯩ꯫ ꯑꯗꯣ ꯃꯥꯒꯤ ꯃꯈꯥꯗ ꯁꯨꯝ ꯂꯩꯔꯗꯤ ꯑꯩ ꯁꯅꯥ ꯀꯣꯅꯨꯡꯅ ꯁꯛꯈꯪꯂꯕꯤ ꯖꯒꯣꯏ ꯁꯥꯕꯤ ꯀꯃꯥꯏꯅ ꯑꯣꯏꯗꯣꯏꯅꯣ? ꯑꯗꯨꯕꯨꯗꯤ ꯏꯃꯥꯅ ꯁꯤꯟꯒꯦ꯫ ꯑꯉꯥꯡ ꯈꯔ ꯑꯣꯏꯔꯤ ꯍꯥꯏꯗꯅ ꯏꯃꯥꯅ ꯐꯥꯖꯤꯟꯗꯨꯅ ꯊꯝꯕꯅꯤ꯫ ꯑꯗꯨꯒ ꯏꯃꯥꯅ ꯍꯥꯏꯒꯗꯕ ꯍꯥꯏꯕꯕꯨꯅꯦ, ꯇꯁꯦꯡꯅ ꯅꯪꯅ ꯆꯥꯎꯔꯦꯜꯒ ꯂꯣꯏꯅꯕꯁꯦ ꯑꯩ ꯄꯥꯝꯗꯦ꯫ ꯅꯪꯒꯤ ꯀꯔꯤꯁꯨ ꯇꯣꯡꯖꯕ ꯑꯣꯏꯔꯣꯏ ꯃꯥ ꯂꯣꯏꯅꯔꯒ꯫ ꯏꯃꯥ, ꯇꯣꯛꯑꯣ ꯌꯥꯔꯦ꯫ ꯍꯥꯏ, ꯄꯪꯒꯅꯨ꯫ ꯑꯩꯅ ꯍꯥꯏꯁꯤ ꯐꯥꯒꯤ ꯅꯠꯇꯦ꯫ ꯍꯧꯖꯤꯛꯇꯤꯅꯦ, ꯅꯨꯄꯥ ꯑꯔꯥꯛ ꯑꯔꯥꯛꯄ ꯂꯣꯏꯅꯅꯦ ꯂꯣꯏꯅꯁꯟꯒꯗꯕꯅꯤ꯫ ꯏꯁꯥꯒꯤ ꯀꯥꯟꯅꯕ ꯌꯦꯡꯒꯗꯕꯅꯤ꯫ ꯃꯥꯏꯊꯣꯡꯒꯤ ꯈꯨꯗꯣꯡꯆꯥꯕ ꯈꯔꯁꯨ ꯂꯧꯒꯗꯕꯅꯤꯅꯦ, ꯑꯄꯪꯕꯤ꯫ ꯑꯩꯗꯤ ꯍꯩꯔꯣꯏꯌꯦ, ꯏꯃꯥ꯫ ꯅꯪꯒꯤ ꯆꯥꯎꯔꯦꯜ ꯍꯥꯏꯕ ꯑꯉꯥꯡꯁꯤ ꯂꯣꯏꯅꯔꯤꯉꯩ ꯅꯪ ꯍꯩꯔꯣꯏ꯫ ꯍꯧꯖꯤꯛꯀꯤ ꯃꯇꯝꯗꯅꯦ, ꯅꯃꯤꯠꯇꯨ ꯀꯣꯊꯣꯛꯎ, ꯑꯩ ꯏꯃꯤꯠꯇ ꯄꯥꯟꯒꯦ ꯍꯥꯏꯅꯔꯕ ꯃꯇꯝꯅꯤ꯫ ꯅꯁꯥꯅ ꯚꯥꯞ ꯇꯥꯎ꯫ ꯑꯗꯣ ꯏꯃꯥ, ꯑꯩꯈꯣꯏ ꯑꯣꯖꯥꯅ ꯍꯥꯏꯕꯗ ꯃꯊꯪ ꯊꯥꯗ ꯁꯅꯥ ꯀꯣꯅꯨꯡꯒꯤ ꯃꯆꯥ ꯏꯕꯦꯝꯃꯒꯤ ꯃꯄꯣꯛ ꯅꯨꯃꯤꯠꯀꯤ ꯊꯧꯔꯝꯗ ꯖꯒꯣꯏ ꯎꯠꯄꯤꯌꯨ ꯍꯥꯏꯗꯅ ꯆꯦꯄꯥꯎ ꯂꯥꯛꯑꯦ ꯍꯥꯏꯌꯦ꯫ ꯑꯗꯣ ꯀꯅꯥ ꯀꯅꯥ ꯈꯟꯗꯣꯏꯅꯣ ꯈꯪꯗꯦ, ꯑꯣꯖꯥꯅ ꯑꯩꯈꯣꯏ ꯃꯌꯥꯝꯗꯒꯤ ꯑꯃꯗꯤ ꯈꯟꯅꯤ ꯍꯥꯏꯌꯦ꯫ ꯑꯗꯨꯗꯤ ꯅꯪ ꯑꯣꯖꯥꯗꯣ ꯃꯔꯛꯁꯤꯗ ꯆꯥꯛ ꯑꯃꯨꯛꯇꯪ ꯀꯧꯁꯤꯔꯣ? ꯑꯩꯁꯨ ꯈꯜꯂꯤꯅꯦ, ꯄꯥꯕꯒ ꯇꯥꯟꯅꯔꯒ ꯇꯧꯔꯁꯤ꯫ ꯃꯇꯧ ꯑꯁꯨꯝꯅ ꯂꯩꯔꯥꯡꯒꯤ ꯏꯃꯨꯡꯅ ꯃꯍꯥꯛꯀꯤ ꯑꯣꯖꯥꯕꯨ ꯆꯥꯛ ꯆꯔꯥ ꯑꯃ ꯀꯧꯗꯨꯅ ꯆꯥꯃꯤꯟꯅꯔꯦ꯫ ꯍꯥꯏꯖꯕ ꯌꯥꯕ ꯍꯥꯏꯖꯔꯦ, ꯐꯖꯕꯤ ꯂꯣꯟꯗ ꯃꯆꯥꯕꯨ ꯃꯤꯔꯛ ꯇꯤꯜꯍꯟꯕꯤꯌꯨ ꯍꯥꯏꯗꯨꯅ꯫ ꯇꯁꯦꯡꯅꯁꯨ ꯁꯅꯥ ꯀꯣꯅꯨꯡꯒꯤ ꯊꯧꯔꯝꯁꯤ ꯂꯩꯔꯥꯡꯕꯨ ꯌꯥꯎꯍꯟꯒꯦ ꯍꯥꯏꯗꯨꯅ ꯑꯣꯖꯥꯒꯤ ꯄꯨꯛꯅꯤꯡꯗ ꯍꯥꯟꯅꯗꯒꯤ ꯈꯜꯂꯒ ꯂꯩꯕꯅꯤ꯫ ꯇꯥ ꯆꯥꯎꯔꯦꯜ! ꯇꯥ ꯆꯥꯎꯔꯦꯜ! ꯑꯩꯅ ꯅꯪ ꯊꯤꯕ ꯌꯥꯕ ꯊꯤꯔꯨꯔꯒ ꯅꯪꯗꯤ ꯁꯤꯗ ꯂꯩꯔꯝꯃꯦ꯫ ꯀꯩ ꯂꯩꯔꯒꯦ ꯅꯪꯅ ꯑꯩ ꯊꯤꯔꯤꯕꯣ? ꯑꯩꯒꯤ ꯄꯥꯎ ꯅꯨꯡꯉꯥꯏꯕ ꯑꯃꯁꯨ ꯇꯝꯒꯦ, ꯑꯗꯨꯒ ꯏꯄꯜꯒꯤ ꯍꯤꯗꯥꯛ ꯂꯩꯅꯕ ꯁꯦꯜꯁꯨ ꯄꯤꯔꯝꯒꯦ ꯇꯧꯕꯅꯤ꯫ ꯁꯖꯤꯛ ꯐꯥꯟꯕꯗꯣ ꯉꯥꯏꯍꯥꯛꯇ ꯂꯦꯞꯄꯨꯕ, ꯋꯥꯔꯤ ꯁꯥꯟꯅꯁꯤ, ꯐꯝꯃꯨ ꯂꯥꯛꯑꯣ ꯁꯤꯗ꯫ ꯏꯃꯥ ꯏꯄꯦꯝꯃ, ꯇꯣꯛꯇ ꯇꯣꯛꯆꯔꯒꯦꯁꯦ꯫ ꯀꯔꯤ ꯄꯥꯎ ꯅꯨꯡꯉꯥꯏꯕꯅꯣ? ꯇꯝꯃꯨ ꯇꯥꯁꯤꯅꯦ, ꯄꯥꯎ ꯅꯨꯡꯉꯥꯏꯕꯒ ꯇꯥꯈꯤꯗꯕ ꯀꯨꯏꯔꯦ꯫ ꯑꯗꯨꯕꯨꯔꯣ, ꯑꯩꯅꯦ, ꯂꯥꯛꯂꯤꯕ 12ꯅꯤ ꯄꯥꯟꯕꯗ ꯁꯅꯥ ꯀꯣꯅꯨꯡꯒꯤ ꯃꯆꯥ ꯏꯕꯦꯝꯃꯒꯤ ꯃꯄꯣꯛ ꯅꯨꯃꯤꯠꯀꯤ ꯖꯒꯣꯏ ꯊꯧꯒꯜ ꯇꯧꯕ ꯆꯠꯇꯣꯏꯅꯦ꯫ ꯑꯦ, ꯌꯥꯝ ꯐꯩꯅꯦ ꯑꯗꯨꯗꯤ꯫ ꯃꯤꯅ ꯄꯥꯛ ꯄꯥꯛ ꯆꯪꯕ ꯉꯝꯕ ꯃꯐꯝꯁꯨ ꯅꯠꯇꯦ꯫ ꯑꯩꯈꯣꯏ ꯄꯥꯕꯅ ꯍꯥꯏꯕꯗ ꯁꯅꯥ ꯀꯣꯅꯨꯡꯗꯣ ꯌꯥꯝ ꯐꯖꯩ ꯍꯥꯏꯌꯦ꯫ ꯑꯁ, ꯇꯥ ꯆꯥꯎꯔꯦꯜ, ꯑꯩꯗꯤ ꯆꯠꯅꯤꯡꯕꯅ ꯉꯥꯎꯔꯦꯗ꯫ ꯂꯩꯔꯥꯡ, ꯅꯪꯗꯤ ꯅꯪꯅ ꯄꯤꯛꯂꯤꯉꯩꯗꯒꯤ ꯅꯤꯡꯖꯕꯗꯣ ꯈꯖꯤꯛ ꯈꯖꯤꯛ ꯍꯣꯠꯅꯗꯨꯅ ꯃꯄꯨꯡ ꯐꯥꯕ ꯍꯧꯔꯛꯑꯦꯀꯣ꯫ ꯇꯥ ꯆꯥꯎꯔꯦꯜ, ꯅꯪꯁꯨ ꯅꯣꯏ ꯇꯥꯆꯧ ꯍꯣꯏꯅ ꯐꯔꯝꯃꯗꯤ ꯁꯨꯃꯥꯏꯅ ꯂꯩꯔꯣꯏꯗ꯫ ꯌꯥꯔꯦꯁꯦ, ꯁꯤꯒꯤ ꯋꯥꯁꯦ ꯇꯣꯛꯑꯁꯤ꯫ ꯅꯪ ꯆꯠꯂꯝꯗꯥꯏꯗ ꯑꯩ ꯀꯔꯤ ꯄꯤꯁꯤꯒꯦ? ꯅꯨꯃꯤꯠ ꯀꯌꯥꯅꯤ ꯂꯩꯅꯤ ꯍꯥꯏꯒꯦ? ꯅꯨꯃꯤꯠꯄꯨꯗꯤ ꯍꯞꯇꯥ ꯑꯃꯃꯨꯛ ꯂꯩꯅꯤ ꯍꯥꯏ꯫ ꯑꯗꯣ ꯑꯩꯒꯤ ꯄꯤꯕ ꯂꯥꯏꯔꯤ, ꯅꯈꯣꯏ ꯏꯄꯜꯒꯤ ꯂꯥꯌꯦꯡꯅꯕ ꯃꯇꯦꯡ ꯃꯇꯦꯡ ꯑꯣꯏꯌꯨ ꯁꯦ꯫ ꯏ, ꯅꯪꯗꯤ ꯀꯥꯏꯗꯒꯤ ꯁꯦꯜꯅꯣ? ꯑꯩꯅ ꯃꯔꯨꯞ ꯃꯆꯥ ꯑꯃ ꯌꯥꯎꯋꯦ, ꯑꯗꯨ ꯐꯪꯉꯦ꯫ ꯂꯩꯔꯥꯡ, ꯑꯩ ꯂꯧꯕ ꯉꯝꯃꯣꯏꯗ꯫ ꯇꯥ ꯆꯥꯎꯔꯦꯜ, ꯑꯩ ꯁꯥꯎꯔꯛꯀꯅꯤꯀꯣ꯫ ꯇꯥ ꯆꯥꯎꯔꯦꯜ! ꯇꯥ ꯆꯥꯎꯔꯦꯜ! ꯀꯅꯥꯅꯣ? ꯑꯦ, ꯀꯅꯥꯅꯣ ꯆꯦꯜꯂꯛꯏꯁꯤꯗꯤ? ꯈꯝꯇꯣꯟꯅꯤꯅꯦ꯫ ꯀꯩ ꯇꯧꯕ ꯌꯥꯎꯔꯖꯥꯠꯅꯣ? ꯈꯝꯇꯣꯟ, ꯀꯩꯗꯧꯔꯦ ꯑꯗꯨꯛ ꯄꯥꯈꯠꯂꯤꯗꯤ? ꯇꯥ ꯆꯥꯎꯔꯦꯜ, ꯅꯣꯏ ꯏꯄꯜꯗꯣ ꯁꯣꯔ ꯐꯨꯟꯒꯠꯈꯤꯕꯗꯒꯤ ꯍꯟꯗꯣꯔꯛꯎ ꯌꯥꯗ꯭ꯔꯦꯅ ꯂꯥꯛꯅꯍꯧꯔꯤꯌꯦ꯫ ꯊꯨꯅ ꯆꯠꯁꯤ ꯂꯥꯛꯑꯣ꯫ ꯆꯥꯎꯔꯦꯜꯗꯣ ꯑꯐꯤꯡ ꯑꯐꯥꯏ ꯑꯣꯏꯅ ꯆꯦꯟꯈꯤ꯫ ꯃꯇꯨꯡꯗ ꯈꯝꯇꯣꯟꯒ ꯂꯩꯔꯥꯡꯒꯁꯨ ꯏꯟꯅꯩ꯫ ꯆꯥꯎꯔꯦꯜꯅ ꯌꯨꯝ ꯌꯧꯕꯗ ꯃꯄꯥꯗꯣ ꯑꯃꯥꯏꯕ ꯀꯧꯗꯨꯅ ꯂꯥꯏꯀꯠꯅꯔꯝꯃꯤ꯫ ꯃꯇꯝꯗꯨ ꯅꯨꯃꯤꯗꯥꯡ ꯋꯥꯏꯔꯝꯅꯤ꯫ ꯂꯩꯔꯥꯡꯁꯨ ꯆꯥꯎꯔꯦꯜꯒꯤ ꯃꯃꯥꯗꯨ ꯁꯦꯕꯥ ꯁꯦꯕꯤ ꯇꯧꯕꯤꯔꯤ꯫ ꯃꯄꯨꯔꯣꯏꯕꯒꯤ ꯃꯇꯧꯗ ꯃꯍꯥꯛꯅ ꯍꯦꯟꯅ ꯄꯥꯈꯠꯈꯤꯗꯨꯅ ꯊꯔꯨꯝ ꯍꯨꯟꯒꯠꯈ꯭ꯔꯕꯅꯤ꯫ ꯃꯤ ꯑꯃꯅ ꯇꯞꯅ ꯇꯞꯅ ꯐꯥꯊꯕꯤꯗ꯭ꯔꯕꯗꯤ ꯑꯁꯣꯏ ꯑꯉꯥꯝ ꯊꯣꯛꯄ ꯌꯥꯅ ꯂꯩꯔꯤꯕ ꯐꯤꯕꯝꯅꯤ꯫ ꯅꯣꯡꯉꯥꯜꯂꯝꯗꯥꯏ ꯃꯇꯝꯗ ꯆꯥꯎꯔꯦꯜꯒꯤ ꯃꯄꯥꯗꯨ ꯐꯔꯛꯇꯨꯅ ꯑꯃꯥꯏꯕꯁꯨ ꯃꯌꯨꯝꯗ ꯍꯟꯈ꯭ꯔꯦ꯫ ꯃꯃꯥꯁꯨ ꯁꯣꯔ ꯆꯥꯅꯤꯡ ꯇꯥꯅ ꯍꯣꯟꯊꯔꯦ꯫ ꯋꯥꯅꯔꯨꯕ ꯃꯌꯥꯝꯗꯣ ꯑꯁꯨꯝꯅ ꯐꯔꯛꯄꯁꯤꯗ ꯉꯥꯏꯍꯥꯛ ꯉꯥꯏꯍꯥꯛ ꯄꯣꯊꯥꯅꯁꯤ ꯍꯥꯏꯗꯨꯅ ꯎꯏꯊꯔꯛꯄ ꯇꯟꯖꯥꯗꯨꯗ ꯃꯄꯥꯜꯗꯒꯤ ꯊꯣꯡ ꯊꯤꯜꯂꯛꯄ ꯃꯈꯣꯟ ꯇꯥꯏ꯫ "ꯃꯤ ꯂꯩꯕ꯭ꯔꯣ? ꯃꯤ ꯂꯩꯕ꯭ꯔꯣ? ꯊꯣꯡꯁꯦ ꯑꯝꯇ ꯍꯥꯡꯉꯣ!" "ꯀꯅꯥ?" "ꯏꯕꯦꯝꯃꯗꯤ ꯀꯗꯥꯏ? ꯑꯩꯈꯣꯏ ꯂꯩꯔꯥꯡ ꯄꯨꯊꯣꯔꯛꯑꯣ ꯊꯨꯅ!" "ꯏꯃꯥ!" "ꯍꯩ, ꯂꯝꯀꯦꯠꯄꯤ! ꯑꯩꯅ ꯀꯔꯤ ꯍꯥꯏ ꯅꯉꯣꯟꯗ? ꯅꯪꯅ ꯅꯃꯥ ꯅꯄꯥꯅ ꯍꯥꯏꯕ ꯑꯁꯨꯛ ꯌꯥꯝꯅ ꯂꯧꯗ꯭ꯔꯤꯁꯤꯕꯨ ꯀꯩꯒꯤꯅꯣ?" "ꯏꯃꯥ, ꯑꯩ..." "ꯇꯥꯅꯤꯡꯗꯦ꯫ ꯋꯥ ꯃꯈꯥ ꯇꯥꯒꯅꯨ꯫ ꯉꯁꯤꯒꯤ ꯋꯥꯁꯦ ꯀꯅꯥꯗꯁꯨ ꯅꯆꯤꯟ ꯀꯥꯡꯕ ꯌꯥꯔꯣꯏ꯫ ꯅꯥꯀꯣꯡ ꯑꯅꯤꯁꯨꯅ ꯍꯦꯛ ꯇꯥꯔꯛꯄꯗ ꯑꯩꯕꯨ ꯐꯠꯇꯦ ꯍꯥꯏꯒꯅꯨ꯫ ꯅꯥꯀꯣꯡ ꯑꯅꯤꯁꯨꯅ ꯍꯦꯛ ꯃꯤꯌꯥꯝꯅ ꯇꯥꯍꯜꯂꯛꯄꯗ ꯑꯩꯕꯨ ꯐꯠꯇꯦ ꯍꯥꯏꯒꯅꯨ, ꯆꯥꯎꯔꯦꯜ꯫" "ꯍꯣꯏ ꯏꯃꯥ, ꯑꯩ ꯍꯥꯏꯖꯔꯣꯏ꯫" ꯃꯃꯥꯅ ꯂꯩꯔꯥꯡꯒꯤ ꯃꯈꯨꯗꯥꯡ ꯇꯥꯞ ꯄꯥꯏꯗꯨꯅ ꯆꯤꯡꯗꯨꯅ ꯄꯨꯈꯤ꯫ ꯃꯇꯧꯗꯨ ꯆꯥꯎꯔꯦꯜꯅ ꯃꯃꯤꯠ ꯏꯔꯥ ꯆꯦꯟꯗꯨꯅ ꯌꯦꯡꯂꯒ ꯂꯩꯍꯧꯏ, ꯀꯔꯤꯁꯨ ꯍꯥꯏꯖꯕ ꯉꯝꯗ꯫ ꯃꯊꯪꯒꯤ ꯅꯨꯃꯤꯠꯅꯤ꯫ ꯂꯩꯔꯥꯡꯅ ꯃꯃꯥꯗ ꯉꯔꯥꯡ ꯊꯣꯛꯈ꯭ꯔꯤꯕ ꯊꯧꯗꯣꯛ ꯄꯨꯝꯕ ꯋꯥꯔꯤ ꯂꯤꯗꯨꯅ ꯈꯪꯍꯜꯂꯤ꯫ ꯆꯦꯜꯂꯒꯦ ꯈꯟꯗꯨꯅ ꯃꯈꯣꯏꯗ ꯂꯩꯕ ꯅꯠꯇꯦ, ꯑꯅꯥ ꯑꯌꯦꯛꯇꯨꯗ ꯈꯨꯠ ꯊꯥꯗꯣꯛꯄ ꯌꯥꯗꯕꯒꯤꯅꯤ ꯍꯥꯏꯖꯩ꯫ ꯃꯆꯥꯒꯤ ꯋꯥꯗꯨ ꯇꯥꯔꯒ ꯃꯃꯥꯗꯨ ꯍꯦꯟꯅ ꯁꯥꯎꯒꯠꯂꯤ꯫ ꯀꯔꯤꯒꯤ ꯅꯪꯗꯤ ꯃꯤꯒꯤ ꯑꯅꯥꯕꯒꯤ ꯁꯦꯕꯥ ꯇꯧꯔꯨꯔꯤꯕ? ꯅꯪꯒ ꯀꯔꯤ ꯃꯔꯤ ꯂꯩꯅꯒꯦ ꯃꯣꯏꯒ? ꯍꯥ? ꯀꯔꯤ ꯃꯔꯤ ꯂꯩꯅꯒꯦꯕ? ꯑꯩꯅ ꯁꯨꯝ ꯐꯔꯛꯀꯗ꯭ꯔꯥ ꯐꯔꯛꯀꯗ꯭ꯔꯥ ꯈꯟꯗꯅ ꯊꯦꯝ ꯊꯦꯝꯗꯅ ꯇꯧꯕꯁꯤꯗ ꯅꯪ ꯌꯥꯔꯣꯏꯗꯧꯔꯤꯅꯦ ꯍꯥ? ꯅꯁꯥꯅ ꯋꯥꯈꯜ ꯈꯟꯕ ꯉꯝꯗ꯭ꯔꯗꯤ ꯂꯥꯏꯔ ꯆꯨꯗꯅꯕ ꯑꯐꯪ ꯑꯐꯪꯕ ꯊꯕꯛ ꯁꯨꯔꯒ ꯆꯥꯕ ꯃꯥꯒꯤ ꯃꯅꯥꯛꯇ ꯂꯩꯔꯒ ꯅꯪ ꯅꯄꯨꯟꯁꯤꯗꯣ ꯃꯥꯡꯍꯜꯂꯒꯦ ꯍꯥꯏꯔꯤꯕ꯭ꯔꯅꯦ ꯅꯪꯕꯣ? ꯏꯃꯥ, ꯑꯩ ꯃꯥꯕꯨ ꯅꯨꯡꯁꯤꯌꯦ꯫ ꯁꯤꯗ ꯑꯩꯒꯤ ꯀꯔꯤ ꯏꯔꯥꯜꯅꯣ? ꯅꯨꯡꯁꯤꯕꯅ ꯆꯥꯕ ꯌꯥꯔꯗ꯭ꯔꯣ? ꯅꯪ ꯋꯥꯈꯜ ꯑꯗꯨꯛ ꯌꯥꯝ ꯌꯥꯎꯗ꯭ꯔꯤꯁꯤ ꯀꯩꯒꯤꯅꯣ? ꯌꯦꯡꯉꯨꯀꯣ, ꯅꯪ ꯍꯥꯏꯁꯤꯅꯤ ꯅꯪ꯫ ꯉꯁꯤ ꯍꯥꯏꯕ ꯅꯨꯃꯤꯠꯁꯤꯗꯒꯤꯅꯦ, ꯆꯥꯎꯔꯦꯜꯒ ꯍꯦꯛ ꯎꯅꯔꯝꯕ ꯊꯣꯛꯂꯕ, ꯅꯃꯥ ꯑꯩꯕꯨ ꯐꯠꯇꯦ ꯍꯥꯏꯒꯅꯨ꯫ ꯑꯍꯥꯟꯕ ꯅꯨꯃꯤꯠꯁꯤꯃ ꯂꯩꯔꯥꯡꯕꯨ ꯃꯃꯥ ꯏꯕꯦꯝꯃꯅ ꯗꯞ ꯇꯧꯗꯨꯅ ꯁꯥꯎꯗꯨꯅ ꯋꯥ ꯍꯥꯏꯔꯕꯁꯨ, ꯃꯊꯪꯒꯤ ꯅꯨꯃꯤꯠꯇꯒꯤ ꯐꯖꯕ ꯋꯥꯍꯩ ꯋꯥꯇꯥꯅ ꯊꯦꯝ ꯊꯦꯝꯗꯨꯅ ꯃꯄꯨꯛꯅꯤꯡ ꯑꯣꯟꯅꯕ ꯋꯥꯍꯩ ꯋꯥꯇꯥ ꯁꯤꯖꯤꯟꯅꯗꯨꯅ ꯍꯥꯏꯔꯝꯃꯤ꯫ ꯅꯣꯡꯃ ꯅꯤꯅꯤ ꯑꯃꯁꯨ ꯍꯧꯖꯤꯟꯈ꯭ꯔꯦ꯫ ꯀꯣꯅꯨꯡꯗ ꯖꯒꯣꯏ ꯊꯣꯛꯀꯗꯕ ꯃꯈꯣꯏꯁꯤꯡ ꯑꯗꯨ ꯅꯣꯡꯃ ꯋꯥꯠꯂꯤꯉꯩꯗꯒꯤ ꯁꯅꯥ ꯀꯣꯅꯨꯡꯗ ꯊꯨꯡꯒꯗꯕꯅꯤ ꯍꯥꯏꯔꯛꯏ ꯃꯈꯣꯏꯒꯤ ꯑꯣꯖꯥꯅ꯫ ꯂꯩꯔꯥꯡꯁꯨ ꯆꯠꯅꯕ ꯁꯦꯝ ꯁꯥꯔꯦ꯫ ꯃꯔꯛꯁꯤꯗ ꯆꯥꯎꯔꯦꯜꯒꯤ ꯃꯄꯥꯕꯨꯡꯗꯤ ꯃꯁꯥꯗꯨ ꯅꯣꯡꯃ ꯅꯣꯡꯃꯒꯤ ꯁꯣꯟꯖꯤꯜꯂꯛꯏ, ꯐꯝ ꯁꯦꯟꯅꯕ ꯃꯇꯥꯡ ꯍꯥꯏꯕꯗꯨ ꯑꯣꯏꯔꯦ꯫ ꯑꯗꯨꯅ ꯃꯍꯥꯛ ꯂꯩꯔꯥꯡꯒꯤ ꯏ ꯄꯥꯎ ꯀꯔꯤꯁꯨ ꯇꯥꯗꯦ, ꯎꯅꯔꯨꯒꯦ ꯍꯥꯏꯅꯁꯨ ꯈꯜꯂꯨꯗ꯭ꯔꯦ꯫ ꯃꯄꯥꯕꯨꯡꯒꯤ ꯁꯦꯕꯥ ꯍꯣꯠꯅꯗꯨꯅ ꯂꯩꯔꯦ ꯃꯃꯥ ꯑꯁꯣꯟꯕꯤ ꯑꯗꯨꯒ꯫ ꯏꯇꯥ, ꯀꯩꯒꯤꯅꯣ ꯉꯁꯤ ꯉꯔꯥꯡꯁꯦ ꯅꯨꯡꯁꯨꯛ ꯅꯨꯡꯖꯥꯅꯔꯒ ꯂꯩꯔꯤꯁꯤꯕꯣ? ꯏꯇꯥꯒꯤ ꯐꯖꯈ꯭ꯔꯕ ꯃꯥꯏꯊꯣꯡꯗꯣ ꯏꯃꯛ ꯃꯛꯁꯤꯜꯂꯤꯁꯤꯕꯨ ꯀꯩꯒꯤꯅꯣ? ꯀꯩꯁꯨ ꯇꯧꯗꯦꯗ ꯏꯇꯥ꯫ ꯀꯩꯅꯣꯝꯃꯗꯤ ꯂꯩꯕ ꯃꯥꯜꯂꯤꯗ꯫ ꯑꯗꯣ ꯋꯥꯈꯜꯁꯨ ꯈꯔ ꯅꯨꯡꯉꯥꯏꯅꯕ ꯁꯅꯥ ꯀꯣꯅꯨꯡꯒꯤ ꯑꯀꯣꯏꯕꯁꯦ ꯁꯨꯝ ꯈꯣꯡꯅ ꯆꯠꯂꯒ ꯌꯦꯡꯉꯨꯁꯤꯔꯥ? ꯑꯁ, ꯑꯩ ꯇꯜꯂꯤꯗ ꯏꯇꯥ, ꯃꯄꯥꯟꯒ ꯊꯣꯛꯅꯤꯡꯗꯦ꯫ ꯂꯩꯔꯥꯡ, ꯀꯩꯗꯧꯕ ꯌꯥꯎꯒꯦꯁꯦ ꯑꯝꯇ ꯍꯥꯏꯔꯛꯑꯣꯕ꯫ ꯅꯪꯕꯨ ꯁꯅꯥ ꯀꯣꯅꯨꯡ ꯌꯧꯔꯗꯤ ꯌꯥꯔꯦ ꯍꯥꯏꯗꯥꯏꯅꯦ? ꯉꯁꯤ ꯀꯣꯅꯨꯡꯗ ꯂꯩꯔꯀꯥꯟꯁꯤꯗ ꯃꯥꯏꯊꯣꯡ ꯃꯀꯥ ꯂꯥꯝꯗ꯭ꯔꯤꯁꯤ ꯀꯩꯗꯧꯔꯒꯦꯕ? ꯑꯍꯩ ꯑꯉꯥꯡꯁꯥ, ꯅꯈꯣꯏ ꯂꯣꯏꯅ ꯄꯨꯜꯂꯕ꯭ꯔꯥ? ꯑꯣꯖꯥ ꯋꯥ ꯈꯔ ꯍꯥꯏꯒꯦꯀꯣ, ꯅꯈꯣꯏ ꯄꯨꯟꯁꯤꯟꯅꯔꯣ꯫ ꯑꯩꯈꯣꯏ ꯂꯣꯏꯅ ꯁꯨꯔꯦ ꯑꯣꯖꯥ, ꯍꯥꯏꯕꯤꯔꯛꯑꯣ꯫ ꯑꯩꯈꯣꯏꯅ ꯀꯣꯅꯨꯡꯁꯤꯗ ꯂꯩꯗꯣꯏꯁꯤ ꯅꯨꯃꯤꯠ 5ꯅꯤꯅꯤ꯫ ꯁꯤꯒꯤ ꯃꯅꯨꯡꯗ ꯅꯨꯃꯤꯠ 3ꯅꯤ ꯖꯒꯣꯏ ꯎꯠꯀꯅꯤ꯫ ꯅꯈꯣꯏꯒꯤ ꯖꯒꯣꯏꯒꯤꯅꯦ ꯁꯥꯊꯦꯛꯇ ꯄꯦꯟꯕꯤꯔꯗꯤ ꯑꯉꯝ ꯑꯊꯧꯁꯤꯡꯗ ꯃꯇꯝ ꯄꯨꯝꯕꯒꯤ ꯀꯣꯅꯨꯡꯒꯤ ꯖꯒꯣꯏ ꯁꯥꯕꯤ ꯑꯣꯏꯅꯅꯦ ꯂꯧꯈꯠꯀꯗꯧꯔꯤꯕꯅꯤ꯫ ꯑꯗꯨꯅ ꯅꯁꯥ ꯅꯁꯥꯅ ꯉꯝꯖꯕ ꯊꯥꯛꯇ ꯐꯖꯅꯕ ꯍꯣꯠꯅꯧꯀꯣ꯫ ꯇꯧꯕꯇꯕꯨ ꯑꯉꯥꯡꯁꯥ, ꯑꯐꯕ, ꯐꯖꯕ ꯂꯩꯕ ꯃꯐꯝꯗ ꯈ꯭ꯋꯥꯏꯗꯒꯤ ꯐꯠꯇꯕ, ꯈ꯭ꯋꯥꯏꯗꯒꯤ ꯑꯃꯣꯠꯄ ꯂꯩ ꯍꯥꯏꯕꯁꯦ ꯅꯁꯥ ꯅꯁꯥꯅ ꯋꯥꯈꯜ ꯈꯟꯊꯒꯗꯕꯅꯤꯀꯣ꯫ ꯄꯣꯊꯥꯅꯔꯣ, ꯄꯣꯊꯥꯅꯔꯣ, ꯆꯥꯛ ꯉꯥꯏꯕ ꯑꯣꯏꯅ꯫ ꯃꯈꯣꯏꯁꯤꯡꯗꯣ ꯉꯥꯏꯍꯥꯛ ꯄꯣꯊꯥꯔꯕ ꯇꯨꯡꯗ ꯆꯥꯛꯁꯨ ꯆꯥꯊꯣꯛꯂꯨꯔꯦ꯫ ꯇꯨꯝꯕ ꯆꯪꯕꯗ ꯉꯥꯏꯍꯥꯛ ꯉꯜꯂꯤ ꯍꯥꯏꯗꯅ ꯂꯩꯔꯤꯕ ꯂꯩꯀꯣꯜꯁꯤꯡ ꯑꯗꯨꯗ ꯉꯥꯏꯍꯥꯛ ꯈꯣꯡꯅ ꯆꯠꯄ ꯁꯥꯟꯅꯩ꯫ ꯑꯌꯣꯃꯥ! ꯁꯣꯏꯈ꯭ꯔꯦ, ꯁꯣꯏꯈ꯭ꯔꯦ꯫ ꯁꯥꯎꯕꯤꯕ ꯌꯥꯗꯦꯀꯣ, ꯑꯩ ꯎꯖꯍꯧꯗ꯭ꯔꯦ꯫ ꯀꯩꯁꯨ ꯀꯥꯏꯗꯦꯗ꯫ ꯃꯤꯠꯇꯨꯕꯨ ꯀꯗꯥꯏꯗꯒꯤ ꯌꯦꯡꯉ ꯆꯠꯄꯅꯣ? ꯑꯁꯨꯛ ꯆꯥꯎꯅ ꯆꯠꯂꯤꯕ ꯑꯩꯈꯣꯏꯁꯤꯗ ꯊꯦꯡꯖꯤꯜꯂꯛꯏꯁꯤꯕꯣ? ꯋꯥꯔꯧꯕꯤꯅꯨꯀꯣ, ꯑꯩꯁꯦ ꯀꯪꯂꯥ ꯁꯪꯂꯦꯟꯁꯤꯒꯤ ꯊꯧꯄꯨꯔꯦꯜ ꯃꯀꯣꯛꯅꯤ꯫ ꯉꯁꯤ ꯃꯄꯥꯜꯗꯒꯤ ꯊꯨꯡꯂꯕ ꯃꯤꯊꯨꯡꯂꯦꯟꯁꯤꯡꯒꯤ ꯂꯩꯐꯝ ꯆꯥꯐꯝ ꯁꯤꯟꯕꯒꯤ ꯊꯕꯛ ꯈꯔ ꯌꯥꯝꯕ, ꯑꯗꯨꯗ ꯍꯥꯊꯨ ꯍꯥꯊꯨ ꯂꯥꯛꯄꯗꯨꯗ ꯇꯧꯔꯤꯅꯤ꯫ ꯋꯥꯔꯧꯅꯨ ꯏꯆꯜꯁꯤꯡ꯫ ꯑꯣ, ꯑꯩꯈꯣꯏꯅꯗꯤ ꯀꯔꯤ ꯀꯧꯅꯤ ꯈꯪꯗ꯭ꯔꯦ꯫ ꯑꯩꯈꯣꯏꯅꯦ ꯉꯁꯤ ꯀꯣꯅꯨꯡꯗ ꯊꯨꯡꯂꯕꯗꯣ ꯆꯥꯛ ꯇꯣꯛꯄꯁꯤꯗ ꯉꯥꯏꯍꯥꯛ ꯀꯣꯅꯨꯡꯒꯤ ꯑꯀꯣꯏꯕ ꯌꯦꯡꯂꯝꯕꯅꯤ꯫ ꯑꯣ, ꯃꯤꯡꯒꯧꯒꯤꯗꯤ ꯑꯃ ꯍꯦꯛꯇ ꯀꯧꯋꯣ ꯏꯆꯜꯁꯤꯡ, ꯀꯩꯁꯨ ꯀꯥꯏꯗꯦ꯫ ꯑꯩꯒꯤ ꯃꯤꯡ ꯄꯨꯔꯦꯜ ꯀꯧꯏ꯫ ꯇꯥ ꯄꯨꯔꯦꯜ ꯍꯦꯛꯇ ꯀꯧꯕꯗꯣ ꯅꯨꯡꯉꯥꯏꯒꯗ꯭ꯔꯥ? ꯀꯩꯁꯨ ꯀꯥꯏꯗꯦꯗ, ꯑꯗꯨꯝꯅ ꯍꯦꯛꯇ ꯀꯧꯔꯣ꯫ ꯑꯗꯣ ꯅꯈꯣꯏꯒꯤꯗꯤ ꯀꯩꯀꯩ ꯃꯤꯡ ꯀꯧꯕ? ꯑꯩꯒꯤꯅ ꯊꯥꯖ, ꯏꯇꯥꯒꯤꯅ ꯂꯩꯔꯥꯡ ꯀꯧꯏ꯫ ꯑꯣ, ꯂꯩꯔꯥꯡꯁꯤ ꯋꯥ ꯀꯌꯥ ꯉꯥꯡꯗꯦꯀꯣ? ꯃꯥꯗꯤ ꯃꯁꯥꯒꯤ ꯀꯌꯥ ꯉꯥꯡꯒꯟꯗꯕꯅꯤ꯫ ꯐꯔꯦ ꯐꯔꯦ, ꯅꯣꯏꯁꯨ ꯌꯦꯡꯍꯧꯀꯣ, ꯑꯩꯁꯨ ꯊꯕꯛ ꯑꯊꯨꯕ ꯑꯃꯅꯤ ꯂꯩꯔꯤ, ꯑꯝꯇ ꯂꯣꯏꯁꯤꯜꯂꯨꯈꯤꯒꯦꯀꯣ꯫ ꯅꯣꯡꯉꯥꯜꯂꯦ꯫ ꯉꯁꯤꯅ ꯑꯍꯥꯟꯕ ꯃꯈꯣꯏꯒꯤ ꯖꯒꯣꯏ ꯎꯠꯄ ꯅꯨꯃꯤꯠꯅꯤ꯫ ꯁꯅꯥ ꯀꯣꯅꯨꯡꯒꯤ ꯊꯕꯛꯅꯤꯅ ꯃꯤꯌꯥꯝꯅ ꯀ꯭ꯔꯤꯛ ꯀ꯭ꯔꯤꯛ ꯏꯟꯅꯩ꯫ ꯂꯩꯔꯥꯡ ꯃꯥꯒꯤ ꯄꯨꯟꯁꯤꯗ ꯑꯃꯨꯛꯇꯪꯗꯤ ꯑꯁꯤꯒꯨꯝꯕ ꯐꯝꯕꯥꯛꯇ ꯂꯦꯞꯆꯒꯦ ꯈꯟꯈꯤꯕꯗꯨ ꯉꯁꯤꯗꯤ ꯏꯁꯣꯔꯅ ꯆꯥꯟꯕꯤꯔꯦ ꯈꯟꯖꯩ꯫ ꯃꯄꯨꯛꯅꯤꯡ ꯆꯥꯎꯊꯣꯛꯅ ꯑꯣꯖꯥꯕꯨ ꯃꯈꯣꯡ ꯁꯣꯛꯅ ꯈꯨꯔꯨꯝꯖꯔꯒ ꯐꯝꯕꯥꯛꯇꯨ ꯀꯥꯔꯛꯂꯦ꯫ ꯇꯞꯅ ꯇꯞꯅ ꯖꯒꯣꯏ ꯁꯥꯊꯦꯛ ꯇꯝꯃꯤ, ꯑꯌꯦꯡꯕꯁꯤꯡ ꯃꯕꯨꯛ ꯄꯦꯜꯂꯤ꯫ ꯀꯣꯅꯨꯡꯒꯤ ꯑꯉꯝ ꯑꯊꯧꯁꯤꯡ ꯃꯃꯥꯡ ꯑꯣꯏꯅ ꯐꯝꯃꯤ꯫ ꯃꯔꯛꯁꯤꯗ ꯅꯍꯥ ꯑꯣꯏꯅ ꯆꯨꯡ ꯐꯤꯔꯥꯜ ꯆꯥꯔꯕ, ꯂꯦꯝꯖꯕꯇꯅ ꯃꯁꯔꯨꯛ ꯑꯣꯏꯔꯕ ꯄꯨꯔꯦꯜꯁꯨ ꯅꯤꯡꯊꯤꯖꯕ ꯐꯤꯔꯣꯜ ꯁꯦꯠ ꯆꯥꯗꯨꯅ ꯃꯤꯠꯌꯦꯡ ꯇꯥꯔꯤ꯫ ꯆꯥꯎꯔꯦꯜ, ꯁꯦꯜꯁꯦ ꯃꯆꯤꯠ ꯃꯆꯤꯠ ꯑꯣꯟꯊꯣꯛꯅ ꯌꯥꯝꯈ꯭ꯔꯦ꯫ ꯍꯧꯖꯤꯛ ꯑꯃꯨꯛ ꯁꯦꯜ ꯄꯤꯌꯣ ꯍꯥꯏꯔꯤꯁꯤꯕꯨ ꯑꯩ ꯒ꯭ꯌꯥꯟ ꯇꯥꯗ꯭ꯔꯦꯕꯣ꯫ ꯈꯨꯔꯥꯇꯣꯟ, ꯎꯄꯥꯏ ꯁꯨꯡꯂꯩ ꯂꯩꯇ꯭ꯔꯗꯨꯅ ꯇꯧꯕꯅꯤ꯫ ꯈꯨꯔꯥꯇꯣꯟꯅ ꯅꯨꯡꯁꯤꯕꯤꯗꯨꯅ ꯑꯃꯨꯛꯇꯪꯗꯤ ꯌꯦꯡꯕꯤꯌꯨ꯫ ꯆꯥꯎꯔꯦꯜ, ꯅꯪ ꯈꯨꯔꯥꯕꯨ ꯋꯥꯔꯧꯅꯨ꯫ ꯂꯩꯔꯤꯕ ꯌꯨꯝꯐꯝ ꯃꯆꯦꯠꯁꯤꯃꯗꯤ ꯑꯩꯉꯣꯟꯗ ꯅꯃꯥ ꯄꯥꯜꯂꯣ, ꯅꯠꯇ꯭ꯔꯕꯗꯤ ꯅꯪ ꯈꯨꯔꯥ ꯎꯄꯥꯏ ꯂꯩꯇꯦꯍꯦ꯫ ꯂꯩꯕꯒꯤꯕꯨꯗꯤ ꯅꯈꯣꯏ ꯑꯗꯨꯝ ꯂꯩꯌꯨꯀꯣ, ꯌꯨꯝꯐꯝꯁꯦ ꯀꯩꯁꯨ ꯀꯥꯏꯗꯦ꯫ ꯍꯥꯏꯔꯛꯂꯤꯕ ꯋꯥꯗꯨ ꯇꯥꯕꯗ ꯊꯃꯣꯏ ꯃꯆꯦꯠ ꯇꯥꯅ ꯀꯥꯏꯔꯕꯅꯤ꯫ ꯑꯗꯨꯕꯨ ꯎꯄꯥꯏꯗꯤ ꯂꯩꯇꯦ, ꯃꯄꯥꯕꯨꯇ ꯐꯔꯕꯗꯤ ꯍꯥꯏꯗꯨꯅ ꯍꯣꯠꯅꯖꯕꯅꯤ꯫ ꯃꯔꯛꯁꯤꯗ ꯂꯩꯔꯥꯡꯗꯤ ꯍꯥꯟꯅꯒꯤ ꯋꯥꯈꯜ ꯀꯥꯎꯈ꯭ꯔꯦ, ꯀꯣꯅꯨꯡꯒꯤ ꯑꯔꯪ ꯑꯔꯥꯛꯇ ꯃꯃꯤꯠ ꯊꯛꯈ꯭ꯔꯦ꯫ ꯇꯟꯖꯥꯁꯤꯗ ꯄꯨꯔꯦꯜꯅ ꯃꯍꯥꯛꯄꯨ ꯄꯥꯝꯕꯒꯤ ꯃꯑꯣꯡ ꯃꯇꯧ ꯎꯠꯄꯁꯤ ꯍꯦꯟꯅ ꯃꯊꯣꯏ ꯀꯥꯗꯨꯅ ꯃꯃꯥꯟꯅꯕꯤꯁꯤꯡꯒꯤ ꯃꯃꯥꯡꯗ ꯅꯥꯄꯜ ꯇꯧꯔꯤ꯫ ꯏꯇꯥ, ꯍꯌꯦꯡꯅꯤꯀꯣ ꯑꯩꯈꯣꯏꯅ ꯌꯨꯝ ꯍꯟꯗꯣꯏꯁꯦ? ꯑꯗꯨꯅꯦ ꯏꯇꯥ ꯊꯥꯖ, ꯑꯩꯗꯤ ꯇꯟꯕꯨ ꯇꯜꯂꯦꯗ꯫ ꯁꯍꯔꯒꯤ ꯄꯨꯟꯁꯤ, ꯀꯣꯅꯨꯡꯒꯤ ꯑꯔꯪ ꯑꯔꯥꯛ, ꯑꯩꯗꯤ ꯁꯤꯗ ꯁꯨꯝ ꯂꯩꯅꯤꯡꯉꯦ꯫ ꯇꯜꯂꯤꯗ ꯏꯇꯥ, ꯑꯩꯗꯤ ꯑꯩꯈꯣꯏ ꯈꯨꯡꯒꯪꯗꯅ ꯍꯦꯟꯅ ꯅꯨꯡꯉꯥꯏꯖꯩ꯫ ꯅꯨꯡꯉꯥꯏꯅꯤ, ꯅꯪ ꯑꯃꯕ ꯂꯋꯥꯏꯗ ꯁꯨꯝ ꯄꯣꯛꯑꯒ ꯂꯋꯥꯏꯗ ꯁꯨꯝ ꯂꯣꯏꯁꯤꯟꯈꯤꯗꯧꯔꯕꯅꯤ ꯏꯕꯦꯝꯃ꯫ ꯂꯋꯥꯏ ꯍꯥꯏꯒꯅꯨ ꯏꯇꯥ, ꯂꯋꯥꯏ ꯍꯥꯏꯕꯁꯦ ꯋꯥꯈꯜ, ꯃꯤ ꯃꯤꯅ ꯈꯟꯕ ꯋꯥꯈꯜꯗꯣ ꯃꯗꯨꯅ ꯈꯥꯏꯕꯅꯤ, ꯂꯝꯅ ꯅꯠꯇꯤꯌꯦ꯫ ꯊꯥꯖ, ꯅꯪ ꯁꯤꯃ ꯍꯩꯅꯈꯤꯗ꯭ꯔꯦ ꯑꯩꯗꯤ꯫ ꯍꯣ, ꯑꯗꯨ ꯑꯗꯥ ꯈꯪꯗꯦ, ꯑꯩꯗꯤ ꯍꯧꯖꯤꯛꯀꯥꯟꯁꯦ ꯋꯥꯈꯜ ꯌꯥꯝ ꯅꯨꯡꯉꯥꯏꯔꯤ꯫ ꯇꯥ ꯄꯨꯔꯦꯜꯗꯣ ꯍꯌꯦꯡ ꯑꯩꯈꯣꯏꯅ ꯌꯨꯝꯗ ꯍꯟꯈ꯭ꯔꯁꯨ ꯑꯩꯈꯣꯏ ꯌꯨꯝꯗ ꯑꯗꯨꯝ ꯂꯥꯛꯀꯦꯒ ꯍꯥꯏꯔꯛꯑꯦ꯫ ꯏꯇꯥ, ꯁꯍꯔ ꯃꯆꯥ ꯍꯥꯏꯕꯁꯦ ꯃꯔꯧ ꯂꯩꯕꯅꯤ, ꯃꯤꯕꯨ ꯄꯪꯊꯥ ꯊꯥꯖꯕꯁꯨ ꯐꯠꯇꯦ꯫ ꯅꯪꯒꯤꯗꯤ ꯍꯥꯟꯅꯗꯒꯤ ꯍꯧꯅ ꯇꯥ ꯆꯥꯎꯔꯦꯜ ꯂꯩꯔꯤꯗꯨꯗꯤ꯫ ꯊꯥꯖ, ꯅꯪꯁꯦ ꯑꯩꯉꯣꯟꯗ ꯌꯥꯝ ꯀꯜꯂꯛꯄ ꯃꯥꯜꯂꯤ꯫ ꯅꯃꯥꯟꯅꯕꯤ ꯇꯤꯟꯅꯕꯗ ꯑꯗꯨꯃꯥꯏꯅ ꯇꯧꯒꯅꯨ꯫ ꯃꯤꯅ ꯈꯤꯇꯪ ꯐꯈꯤꯕꯗ ꯆꯤꯡꯊꯅꯕ ꯍꯣꯠꯅꯒꯅꯨ꯫ ꯂꯩꯔꯥꯡ ꯍꯥꯏꯁꯤꯗꯤ ꯂꯩꯅꯝ ꯌꯦꯟꯗꯧꯕ꯫ ꯑꯗꯨꯒ ꯇꯥ ꯆꯥꯎꯔꯦꯜꯗꯣ ꯑꯃꯨꯛ ꯍꯟꯅ ꯄꯜꯂꯛꯀꯅꯨꯀꯣ ꯑꯩꯉꯣꯟꯗ꯫ ꯃꯥꯟꯅꯔꯨꯕꯗꯨ ꯑꯣꯏꯔꯔꯣꯏ ꯈꯟꯗꯨꯅ ꯊꯥꯖ ꯋꯥ ꯃꯈꯥ ꯇꯥꯔꯝꯗꯦ꯫ ꯈꯪꯂꯤꯕꯅꯤ ꯃꯍꯥꯛꯁꯨ ꯂꯩꯔꯥꯡꯒꯤ ꯍꯣꯡꯂꯛꯂꯤꯕ ꯃꯑꯣꯡ ꯃꯇꯧ꯫ ꯉꯁꯤ ꯑꯁꯤ ꯂꯩꯔꯥꯡꯈꯣꯏꯒꯤ ꯃꯌꯨꯝꯗ ꯍꯟꯕ ꯅꯨꯃꯤꯠꯅꯤ꯫ ꯄꯨꯔꯦꯜꯁꯨ ꯊꯤꯟꯗꯣꯛꯄ ꯊꯣꯛꯂꯛꯏ꯫ ꯄꯨꯔꯦꯜꯅ ꯇꯠꯇꯅ ꯍꯥꯏ, ꯃꯥ ꯁꯣꯏꯗꯅ ꯂꯥꯛꯀꯅꯤ ꯃꯈꯣꯏꯒꯤ ꯌꯨꯝꯗ꯫ ꯂꯩꯔꯥꯡꯕꯨ ꯁꯅꯥ ꯀꯣꯅꯨꯡꯅ ꯁꯛꯈꯪꯂꯕꯤ ꯖꯒꯣꯏ ꯁꯥꯕꯤ ꯑꯣꯏꯍꯟꯒꯅꯤ, ꯃꯥꯕꯨ ꯂꯥꯛꯄ ꯉꯥꯏꯔꯝꯃꯨ ꯍꯥꯏꯔꯛꯏ꯫ ꯊꯥꯖꯅ ꯌꯨꯝ ꯆꯪꯉꯛꯄꯗ ꯀꯞꯅ ꯂꯥꯎꯅꯕꯒꯤ ꯈꯣꯟꯖꯦꯜ ꯇꯥꯔꯛꯏ꯫ "ꯏꯃꯥ, ꯀꯅꯥ ꯀꯩꯗꯧꯕ ꯌꯥꯎꯒꯦ?" "ꯅꯪ ꯇꯥ ꯆꯥꯎꯔꯦꯜꯒꯤ ꯃꯄꯥꯗꯣ ꯉꯁꯤ ꯂꯩꯇ꯭ꯔꯦ ꯏꯕꯦꯝꯃ꯫" "ꯀꯔꯤ? ꯇꯥ ꯆꯥꯎꯔꯦꯜꯒꯤ ꯃꯄꯥꯕꯣ? ꯑꯣ, ꯇꯥ ꯆꯥꯎꯔꯦꯜ, ꯅꯪꯒꯤ ꯅꯔꯥꯏꯕꯛꯁꯦ ꯏꯁꯣꯔꯅ ꯀꯔꯤ ꯆꯥꯡ ꯌꯦꯡꯂꯤꯕꯅꯣ? ꯆꯪꯉꯨ, ꯆꯪꯉꯨ, ꯅꯪꯁꯨ ꯅꯐꯤ ꯅꯔꯣꯜ ꯍꯣꯡꯗꯣꯛꯎꯔꯣ꯫ ꯃꯪ ꯀꯨꯝꯕ ꯌꯥꯎꯗ꯭ꯔꯁꯨꯅꯦ, ꯀꯔꯤ ꯀꯔꯤꯅꯣ ꯏꯃꯨꯡꯒꯤ ꯇꯧꯕ ꯌꯥꯕ ꯃꯇꯦꯡ ꯇꯧꯕꯤꯔꯝꯃꯨ꯫" "ꯍꯣꯏ, ꯏꯃꯥ꯫" ꯑꯁꯨꯝ ꯇꯧꯅ ꯃꯇꯝꯅ ꯁꯨꯝ ꯍꯧꯖꯤꯟꯈꯤꯕꯅ ꯂꯥꯟꯅ ꯊꯧꯔꯝꯁꯨ ꯂꯣꯏꯈ꯭ꯔꯦ꯫ ꯂꯩꯔꯥꯡꯁꯨ ꯄꯥꯎꯁꯤ ꯇꯥꯔꯤꯕꯅꯤ, ꯑꯗꯨꯕꯨ ꯅꯣꯡꯃ ꯐꯥꯎꯕ ꯂꯥꯛꯈꯤꯗꯦ꯫ ꯆꯥꯎꯔꯦꯜꯗꯨ ꯃꯄꯨꯛꯅꯤꯡꯗ ꯀꯔꯤꯅꯣ ꯍꯥꯏꯅ ꯈꯖꯤꯛꯇꯤ ꯈꯜꯂꯤ꯫ ꯃꯇꯥꯡ ꯆꯥꯕꯗ ꯊꯥꯖꯗ ꯍꯪꯒꯦ ꯈꯜꯂꯤ꯫ ꯊꯥꯖꯁꯨ ꯈꯜꯂꯤ ꯃꯕꯨꯛꯅꯤꯡꯗ, "ꯑꯣꯟꯊꯣꯛꯅ ꯊꯨꯅ ꯑꯣꯟꯈ꯭ꯔꯦꯗꯀꯣ ꯂꯩꯔꯥꯡ ꯅꯪꯒꯤ ꯄꯨꯛꯆꯦꯜꯁꯤ꯫ ꯑꯁꯨꯛ ꯋꯥꯔꯕ ꯃꯤꯀꯨꯞꯁꯤ ꯋꯥꯍꯩ ꯑꯃꯠꯇ ꯑꯣꯏꯔꯕꯁꯨ ꯍꯥꯏꯕꯤꯗꯦ" ꯈꯟꯗꯨꯅ꯫ ꯃꯥꯡꯒꯣꯟꯗ ꯊꯥꯔꯤꯕ ꯃꯣꯔꯥ ꯑꯗꯨꯗ ꯑꯍꯜ ꯑꯃ ꯐꯝꯃꯤ꯫ ꯗꯥꯔꯤꯗꯨꯗ ꯃꯈꯣꯡ ꯌꯥꯟꯗꯗꯨꯅ ꯆꯥꯎꯔꯦꯜꯅ ꯐꯝꯃꯤ꯫ ꯅꯥꯀꯟꯒꯤ ꯎꯈꯣꯡ ꯑꯗꯨꯗꯅ ꯃꯃꯥꯗꯣ ꯐꯝꯂꯤ꯫ "ꯏꯕꯨꯡꯉꯣ, ꯅꯄꯥꯕꯨꯡꯗꯣ ꯃꯔꯤꯡꯖꯦꯜ ꯈꯥꯕꯅꯤ, ꯑꯩ ꯈꯪꯉꯤ꯫ ꯋꯥꯔꯁꯨ ꯋꯥꯏ ꯍꯥꯏꯔꯣꯏꯗꯣ꯫ ꯅꯪꯒꯤ ꯏꯃꯨꯡꯒꯤ ꯐꯤꯕꯝꯁꯨ ꯑꯩ ꯂꯣꯏꯅ ꯈꯪꯉꯤ꯫ ꯑꯩꯅ ꯍꯥꯏꯒꯗꯧꯔꯤꯕ ꯋꯥꯁꯦ ꯏꯇꯩꯃꯁꯨ ꯇꯥꯕꯤꯌꯨ꯫ ꯏꯇꯩꯃꯁꯨ ꯇꯥꯕꯤꯌꯨ꯫ ꯆꯥꯎꯔꯦꯜ, ꯅꯍꯥꯛꯁꯨ ꯋꯥꯈꯜ ꯃꯨꯟꯅ ꯈꯜꯂꯨ꯫ ꯍꯥꯏꯕꯤꯌꯨ ꯈꯨꯔꯥ꯫ ꯑꯩꯒꯤ ꯂꯥꯟꯃꯤ ꯑꯣꯏꯕꯒꯤ ꯂꯣꯏꯒꯗꯕ ꯃꯇꯝ ꯊꯥ ꯃꯈꯥꯏ ꯑꯃꯈꯛꯇ ꯉꯥꯏꯔꯦ꯫ ꯑꯩꯅ ꯀꯣꯅꯨꯡꯗ ꯂꯩꯔꯤꯉꯩꯁꯤꯗ ꯅꯪꯕꯨ ꯄꯨꯁꯤꯜꯍꯧꯔꯒꯦ ꯈꯜꯂꯤ꯫ ꯑꯩꯒꯤꯁꯨ ꯏꯆꯥ ꯑꯇꯣꯝꯕꯁꯨ ꯁꯦꯝꯗꯧꯕ ꯋꯥꯠꯂꯤꯗꯣ꯫ ꯑꯗꯨꯕꯨ ꯅꯍꯥꯛꯅ ꯂꯥꯟꯃꯤ ꯑꯣꯏꯔꯀꯥꯟꯗ ꯅꯅꯥꯎ ꯑꯗꯨꯕꯨ ꯁꯦꯝꯕꯤꯔꯛꯎ꯫ ꯈꯨꯔꯥ, ꯁꯦꯜ ꯊꯨꯝꯒꯤ ꯃꯇꯥꯡꯁꯤꯗꯤ? ꯁꯦꯜꯒꯤꯗꯤ ꯈꯔ ꯃꯊꯧ ꯇꯥꯒꯅꯤ꯫ ꯍꯧꯖꯤꯛ ꯁꯅꯥ ꯀꯣꯅꯨꯡꯅ ꯂꯥꯟꯃꯤ ꯀꯧꯕ ꯅꯠꯇꯕꯅꯤꯅ ꯂꯩꯐꯝ ꯆꯥꯐꯝ ꯏꯁꯥꯅ ꯄꯨꯊꯣꯛꯆꯒꯗꯧꯔꯤꯕꯅꯤ꯫ ꯑꯗꯨꯒꯤꯁꯨ ꯃꯊꯛꯇ ꯊꯥ 3ꯗꯤ ꯂꯥꯟꯃꯤ ꯑꯣꯏꯕꯒꯤ ꯃꯍꯩ ꯄꯨꯝꯕ ꯇꯝꯒꯗꯧꯔꯤꯕꯅꯤ ꯑꯣꯖꯥ ꯅꯥꯏꯔꯒ꯫ ꯍꯣꯏ ꯈꯨꯔꯥ, ꯏꯃꯥꯒ ꯑꯃꯨꯛꯇ ꯇꯥꯟꯅꯖꯈꯤꯒꯦ꯫ ꯐꯔꯦ ꯐꯔꯦ, ꯇꯥꯟꯅꯔꯣ꯫ ꯇꯧꯕꯇꯕꯨ ꯍꯧꯖꯤꯛ ꯋꯥꯔꯁꯨ ꯅꯪꯒꯤ ꯇꯨꯡꯒꯤ ꯄꯨꯟꯁꯤꯗꯤ ꯅꯨꯡꯉꯥꯏꯍꯟꯅꯤꯡꯏ꯫ ꯋꯥꯈꯜ ꯃꯨꯟꯅ ꯈꯜꯂꯨꯀꯣ, ꯑꯩ ꯆꯠꯅꯕ ꯇꯧꯔꯒꯦ꯫ ꯍꯣꯏ ꯈꯨꯔꯥ, ꯁꯨꯝ ꯂꯩꯖꯍꯧꯔꯒꯦ꯫ ꯀꯔꯤ ꯀꯔꯝ ꯇꯧꯁꯤꯒꯦ? ꯃꯃꯥ ꯃꯆꯥ ꯇꯥꯟꯅꯔꯦ꯫ ꯎꯄꯥꯏ ꯂꯩꯇꯦ, ꯁꯟꯕꯤ ꯃꯃꯥ ꯃꯆꯥꯁꯤ ꯌꯣꯜꯂꯁꯤ ꯍꯥꯏꯅꯔꯦ꯫ ꯏꯃꯥ, ꯏꯃꯨꯡꯒꯤ ꯂꯩꯇ ꯂꯥꯏꯔꯅ ꯑꯃ ꯑꯣꯏꯔꯒ ꯂꯩꯔꯥꯡꯗꯣ ꯄꯥꯎ ꯏꯁꯨ ꯑꯃꯠꯇ ꯐꯥꯎꯅꯈꯤꯗ꯭ꯔꯦ꯫ ꯅꯍꯥꯟ ꯑꯍꯤꯡꯒꯤ ꯊꯧꯗꯣꯛꯇꯨꯒ ꯃꯣꯏꯒꯤ ꯋꯥꯈꯜꯅ ꯀꯔꯤ ꯂꯩꯕꯅꯣ ꯍꯥꯏꯕꯗꯣ ꯑꯃꯨꯛꯇꯪ ꯈꯪꯗꯣꯛꯇ꯭ꯔꯕꯗꯤ꯫ ꯍꯣꯏ, ꯍꯣꯏ, ꯏꯃꯥꯅꯦ, ꯍꯣꯔꯦꯟ ꯅꯨꯡꯊꯤꯜ ꯅꯨꯡꯁꯥ ꯅꯦꯝꯊꯔꯛꯄ ꯑꯗꯨꯋꯥꯏꯗ ꯆꯠꯂꯨꯔꯒꯦ꯫ ꯕꯨꯡꯉꯣ, ꯏꯃꯥꯒꯤ ꯃꯊꯦꯜꯁꯤꯕꯨ ꯍꯥꯎꯇ꯭ꯔꯕꯣ? ꯏꯁꯥꯕꯨ ꯆꯥꯛꯀ ꯏꯆꯥ ꯆꯥꯗꯦꯗ꯫ ꯏꯃꯥ, ꯌꯥꯝ ꯍꯥꯎꯏ꯫ ꯃꯊꯦꯜ ꯃꯌꯥꯝꯁꯦ ꯆꯥꯅꯕ ꯍꯣꯠꯅꯕꯗ ꯆꯥꯛꯀ ꯏꯆꯥ ꯆꯥꯍꯧꯗ꯭ꯔꯦ꯫ ꯆꯥꯁꯤꯜꯂꯨ, ꯆꯥꯁꯤꯜꯂꯨ, ꯏꯆꯥꯁꯤꯗꯤ ꯀꯩꯝꯇ ꯀꯣꯏꯔꯨꯅꯨ꯫ ꯄꯨꯔꯦꯜꯗꯣ ꯉꯁꯤ ꯂꯩꯔꯥꯡꯍꯣꯏꯗ ꯆꯥꯛꯀꯧꯕꯅꯤ꯫ ꯂꯩꯔꯥꯡꯒꯤ ꯃꯄꯥꯗꯤ ꯊꯣꯏꯅ ꯐꯠꯇꯕ ꯈꯜꯂꯨꯗꯦ꯫ ꯃꯃꯥꯅ ꯂꯣꯏꯅ ꯁꯤꯟꯕꯅꯤ꯫ ꯂꯩꯔꯥꯡꯁꯨ ꯑꯗꯨ ꯃꯉꯥꯏ, ꯍꯥꯟꯅꯒꯤ ꯄꯨꯟꯁꯤꯅ ꯀꯔꯤꯅꯣ ꯈꯪꯈꯤꯗ꯭ꯔꯦ꯫ ꯅꯣꯡꯃꯇꯁꯨ ꯆꯥꯎꯔꯦꯜꯕꯨ ꯅꯤꯡꯁꯤꯡꯂꯨꯗ꯭ꯔꯦ꯫ ꯏꯕꯨꯡꯉꯣ, ꯆꯥꯛ ꯇꯣꯛꯑꯒ ꯅꯆꯟꯅꯅꯦ ꯄꯣꯊꯥꯐꯝ ꯁꯦꯝꯍꯧꯔꯕꯅꯤ꯫ ꯑꯗꯨꯗ ꯀ꯭ꯋꯥ ꯍꯩ ꯆꯥꯗꯨꯅ ꯉꯥꯏꯍꯥꯛ ꯄꯣꯊꯥꯔꯝꯃꯨ꯫ ꯍꯣꯏ ꯃꯥ, ꯌꯥꯅꯤ꯫ ꯇꯥ ꯄꯨꯔꯦꯜ, ꯁꯣꯝꯗ ꯂꯥꯛꯄꯤꯔꯣ꯫ ꯉꯁꯤꯒꯤ ꯏꯟꯖꯥꯡꯗꯣ ꯑꯣꯟꯊꯣꯛꯅ ꯍꯥꯎꯈ꯭ꯔꯦ꯫ ꯅꯪꯅ ꯊꯣꯡꯉꯤꯔꯣ? ꯅꯠꯇꯦꯗ, ꯏꯃꯥꯅ ꯊꯣꯡꯕꯅꯤ, ꯑꯩꯅ ꯃꯇꯦꯡ ꯄꯥꯡꯕ꯫ ꯑꯗꯣ ꯁꯤꯗ ꯉꯥꯏꯍꯥꯛ ꯄꯣꯊꯥꯔꯝꯃꯣ, ꯑꯩꯁꯨ ꯊꯕꯛ ꯏꯪꯈꯥꯡ ꯂꯣꯏꯁꯤꯜꯂꯨꯈꯤꯒꯦ, ꯂꯣꯏꯔꯒ ꯋꯥꯔꯤ ꯋꯥꯇꯥꯏ ꯇꯧꯈꯤꯁꯤ꯫ ꯍꯣꯏꯅꯦ, ꯍꯣꯏꯅꯦ꯫ ꯃꯅꯤꯡꯗ ꯃꯃꯥ ꯏꯕꯦꯝꯃꯗꯨ ꯀꯣꯟ ꯐꯦꯡꯂꯝꯃꯤ꯫ ꯏꯃꯥ, ꯀꯩꯀꯩ ꯋꯥꯠꯂꯤꯒꯦ? ꯌꯥꯔꯅꯤ, ꯁꯤꯗ ꯐꯝꯃꯨ ꯂꯥꯎꯅꯦꯍꯦ, ꯏꯃꯥ ꯋꯥ ꯍꯥꯏꯒꯦ꯫ ꯀꯩ ꯋꯥꯅꯣ ꯏꯃꯥ? ꯏꯕꯨꯡꯉꯣ ꯄꯨꯔꯦꯜꯁꯦ ꯏꯃꯥꯗꯤ ꯏꯌꯥ ꯑꯣꯏꯅꯤꯡꯈ꯭ꯔꯦꯗꯀꯣ꯫ ꯃꯁꯛ ꯃꯇꯧꯅꯦ ꯋꯥꯡ ꯆꯥꯎꯔꯗꯅ ꯃꯔꯜꯂꯣ ꯃꯊꯨꯝꯃꯣ ꯄꯥꯝꯃꯤꯕꯨ ꯏꯃꯥꯗꯤ꯫ ꯑꯩꯅ ꯍꯦꯟꯅ ꯄꯥꯝꯃꯤ ꯑꯗꯨꯏ ꯋꯥꯗꯤ꯫ ꯑꯗꯣ ꯃꯥꯒ ꯅꯛꯅꯕ ꯍꯥꯏꯁꯦ ꯑꯩꯒꯤꯁꯨ ꯀꯥꯟꯅꯕꯅꯤ꯫ ꯃꯥꯅ ꯉꯁꯤ ꯂꯥꯛꯏꯁꯤ ꯁꯅꯥ ꯀꯣꯅꯨꯡꯗ ꯑꯩꯕꯨ ꯂꯩꯅꯕ ꯋꯥ ꯍꯥꯏꯒꯦ ꯂꯥꯛꯏꯅꯤ ꯍꯥꯏꯕꯅꯤ ꯏꯃꯥꯈꯣꯏꯗ꯫ ꯏꯁ, ꯑꯣꯟꯊꯣꯛꯅ ꯅꯨꯡꯉꯥꯏꯕ ꯄꯥꯎ ꯑꯣꯏꯔꯦꯗ ꯁꯤꯗꯤ꯫ ꯏꯆꯥꯒꯤ ꯅꯤꯡꯖꯕ ꯊꯨꯡꯗꯧꯔꯦꯗꯅ꯫ ꯁꯦ, ꯁꯦ, ꯀꯣꯟ ꯑꯆꯥꯝꯕꯁꯤ ꯏꯃꯨꯡꯗ ꯄꯨꯁꯤꯜꯂꯨ꯫ ꯏꯕꯨꯡꯉꯣꯗꯣ ꯃꯊꯟꯇ ꯂꯩꯍꯧꯔꯤꯗꯣ ꯅꯨꯡꯉꯥꯏꯔꯝꯃꯔꯣꯏ꯫ ꯊꯕꯛ ꯏꯪꯈꯥꯡ ꯂꯣꯏꯔꯒ ꯋꯥꯔꯤ ꯋꯥꯇꯥꯏ ꯉꯥꯏꯍꯥꯛ ꯇꯧꯔꯨꯔꯦ꯫ ꯂꯩꯔꯥꯡꯁꯨ ꯍꯞꯇꯥꯁꯤꯒꯤ ꯃꯅꯨꯡꯗ ꯁꯅꯥ ꯀꯣꯅꯨꯡꯗ ꯂꯥꯛꯎ, ꯀꯂꯥ ꯂꯣꯏꯁꯪꯒꯤ ꯑꯆꯧ ꯑꯁꯥꯡꯁꯤꯡꯒ ꯎꯅꯅꯕ ꯍꯥꯏꯔꯝꯗꯨꯅ ꯆꯠꯈ꯭ꯔꯦ꯫ ꯃꯍꯥꯛꯅ ꯍꯦꯛ ꯆꯠꯈꯤꯕꯒ ꯆꯥꯎꯔꯦꯜꯒꯤ ꯃꯃꯥ ꯂꯥꯛꯏ꯫ ꯕꯦꯝꯃ! ꯍꯣ ꯏꯕꯦꯝꯃꯧ! ꯂꯩꯔꯥꯡ! ꯀꯅꯥ? ꯏꯆꯦ ꯑꯣꯏꯔꯦ? ꯀꯔꯤ ꯂꯩꯔꯦ ꯏꯆꯦ? ꯏꯕꯦꯝꯃꯕꯨ ꯂꯩꯇꯕ꯭ꯔꯣ? ꯑꯩꯁꯦ ꯋꯥ ꯑꯝꯇ ꯁꯨꯝ ꯍꯧꯗꯣꯛꯁꯤꯔꯥꯅ ꯇꯧꯕ꯫ ꯃꯄꯥꯜꯗ ꯍꯥꯏꯅꯔꯤꯕ ꯋꯥꯗꯨ ꯍꯦꯛ ꯇꯥꯕꯒ ꯏꯃꯨꯡꯗꯒꯤ ꯂꯩꯔꯥꯡ ꯐꯠ ꯊꯣꯛꯂꯛꯇꯨꯅ, "ꯏꯃꯥꯕꯣꯛ, ꯑꯩ ꯉꯁꯤꯗꯤ ꯊꯃꯣꯏꯒꯤ ꯑꯣꯏꯕ ꯋꯥ ꯈꯔ ꯍꯥꯏꯖꯒꯦ꯫ ꯇꯥ ꯆꯥꯎꯔꯦꯜꯗ ꯏꯃꯥꯕꯣꯛꯅ ꯇꯝꯕꯤꯌꯨ꯫ ꯇꯁꯦꯡꯅ ꯃꯥꯒ ꯑꯩꯒꯒꯤ ꯃꯔꯤꯁꯦ ꯑꯣꯏꯕ ꯌꯥꯔꯔꯣꯏ ꯍꯥꯏꯕ ꯏꯁꯥꯅ ꯈꯪꯖꯔꯦ꯫ ꯁꯤꯗ ꯊꯣꯏꯅ ꯋꯥꯔꯧꯐꯝꯁꯨ ꯊꯣꯛꯇꯦ꯫ ꯑꯩꯒꯤ ꯄꯨꯟꯁꯤꯅꯤ, ꯑꯩꯒꯤ ꯑꯄꯥꯝꯕꯅꯤ꯫ ꯏꯃꯥꯕꯣꯛꯅ ꯌꯨꯝꯁꯤꯗ ꯂꯥꯛꯏꯁꯦ ꯃꯤꯅ ꯂꯥꯟꯅ ꯂꯧꯅꯈꯤꯅꯤ꯫ ꯑꯩ ꯇꯥ ꯆꯥꯎꯔꯦꯜ ꯀꯅꯥꯅꯣ ꯈꯪꯗ꯭ꯔꯦ ꯍꯥꯏꯔꯛꯑꯦ ꯍꯥꯏꯗꯅ ꯏꯃꯥꯕꯣꯛꯅ ꯈꯔ ꯇꯝꯕꯤꯌꯨ꯫" "ꯂꯩꯔꯥꯡ, ꯅꯪꯃꯛꯅ?" "ꯀꯔꯤꯅꯣꯗ ꯏꯆꯦ, ꯏꯆꯥ ꯂꯩꯁꯥꯕꯤꯁꯤꯗ ꯑꯗꯨ ꯑꯗꯥꯒ ꯇꯧꯕꯤꯔꯅꯨ꯫ ꯑꯉꯥꯡ ꯑꯣꯏꯔꯤꯉꯩ ꯑꯗꯨ ꯂꯣꯏꯅ ꯇꯤꯟꯅꯕꯒꯤ ꯋꯥꯅꯤ꯫ ꯍꯧꯖꯤꯛꯇꯤ ꯃꯁꯥ ꯃꯁꯥꯒꯤ ꯑꯄꯥꯝꯕ ꯇꯥꯔꯦꯗꯅ꯫ ꯏꯆꯥꯁꯦ ꯁꯅꯥꯅꯤ꯫ ꯍꯧꯖꯤꯛ ꯏꯆꯥꯒꯤ ꯄꯨꯟꯁꯤ ꯂꯦꯞꯀꯗꯕ ꯃꯇꯝꯁꯤꯗ ꯂꯥꯏꯔ ꯆꯨꯗꯠꯅꯕ, ꯑꯐꯪ ꯑꯐꯪꯕ ꯊꯕꯛ ꯁꯨꯔꯒ ꯆꯥꯕ ꯏꯆꯦꯈꯣꯏꯒ ꯑꯣꯟꯁꯤꯟꯅꯔꯨꯕꯗꯅꯦ, ꯑꯩꯈꯣꯏꯒꯤ ꯇꯣꯡꯖꯒꯗꯕꯁꯤꯕꯨ ꯀꯔꯤꯅꯣ? ꯑꯩꯅ ꯋꯥ ꯈꯖꯤꯛ ꯍꯥꯏꯕꯗ ꯏꯆꯦꯅ ꯍꯦꯟꯅ ꯚꯥꯞ ꯇꯥꯐꯝ ꯊꯣꯛꯏ꯫ ꯌꯧꯕꯤꯔꯣ, ꯌꯧꯕꯤꯔꯣ ꯏꯆꯦ꯫ ꯌꯥꯆꯪꯕꯒꯤ ꯋꯥꯏꯔꯝ ꯇꯥꯁꯤꯟꯒꯦ꯫ ꯕꯦꯝꯃ, ꯏꯃꯨꯡ ꯆꯪꯉꯨ, ꯁꯨꯝꯆꯤꯠ ꯄꯨꯊꯣꯔꯛꯎ꯫" ꯎꯄꯥꯏ ꯂꯩꯇ꯭ꯔꯗꯨꯅ ꯆꯥꯎꯔꯦꯜꯒꯤ ꯃꯃꯥꯗꯨ ꯃꯌꯨꯝꯗ ꯍꯜꯂꯛꯂꯝꯃꯤ꯫ ꯐꯨꯡꯒꯥ ꯂꯥꯏꯔꯨꯗ ꯃꯃꯥ ꯃꯆꯥ ꯐꯝꯗꯨꯅ ꯀꯞꯃꯤꯟꯅꯩ꯫ ꯊꯣꯛꯈ꯭ꯔꯤꯕ ꯊꯧꯗꯣꯛꯁꯤꯡꯗꯨ ꯑꯃꯠꯇ ꯆꯤꯠꯊꯗꯅ ꯆꯥꯎꯔꯦꯜꯗ ꯇꯝꯃꯤ꯫ "ꯐꯔꯦ ꯏꯕꯨꯡꯉꯣ, ꯃꯈꯣꯏꯒꯤ ꯂꯝꯆꯠꯁꯦ ꯍꯥꯟꯅ ꯈꯪꯍꯧꯔꯕꯅꯤꯅ꯫" "ꯏꯃꯥ, ꯂꯩꯔꯥꯡꯅ ꯁꯨꯝꯅ ꯇꯧꯔꯛꯀꯅꯤ ꯍꯥꯏꯕꯗꯤ ꯑꯩ ꯅꯣꯡꯃꯇꯁꯨ ꯈꯜꯂꯨꯗꯦ꯫ ꯑꯩꯒꯤꯅꯤ ꯍꯥꯏꯔꯝꯕ ꯄꯨꯝꯅꯃꯛ ꯑꯩꯅ ꯑꯋꯥꯕ ꯇꯥꯔꯛꯂꯕ ꯃꯇꯝꯗ ꯏꯅꯥꯛꯇ ꯂꯩꯔꯕꯅꯤ ꯏꯕꯨꯡꯉꯣ꯫ ꯇꯥꯏꯕꯪꯒꯤ ꯆꯠꯅꯕꯤꯅꯤ, ꯀꯞꯀꯅꯨ꯫ ꯏꯆꯥꯅ ꯀꯞꯄ ꯎꯔꯒ ꯏꯃꯥꯒꯤ ꯊꯃꯣꯏ ꯄꯨꯕ ꯉꯝꯗꯦ꯫ ꯅꯨꯄꯤꯕꯨ ꯃꯊꯟꯇꯔꯣ? ꯅꯨꯄꯥꯅꯕꯨ ꯑꯗꯨꯛ ꯄꯥꯡꯗꯕ ꯍꯧꯅꯕ꯭ꯔꯅꯦ? ꯐꯔꯦ ꯏꯃꯥ, ꯑꯩ ꯑꯔꯣꯏꯕ ꯑꯣꯏꯅ ꯂꯩꯔꯥꯡꯒ ꯑꯝꯇꯪ ꯎꯅꯒꯦ꯫ ꯍꯣꯏ, ꯍꯣꯏ, ꯑꯗꯨꯃꯗꯤ ꯅꯪꯒꯤ ꯑꯄꯥꯝꯕꯅꯤ, ꯎꯅꯖꯔꯣ꯫" ꯃꯊꯪꯒꯤ ꯅꯨꯃꯤꯠꯇ ꯂꯩꯔꯥꯡꯍꯣꯏꯗ ꯂꯥꯛꯏ꯫ ꯑꯗꯨꯕꯨ ꯎꯅꯕꯗꯤ ꯐꯪꯗꯦ꯫ ꯃꯊꯪꯒꯤ ꯅꯨꯃꯤꯠꯁꯨ ꯂꯩꯔꯥꯡꯍꯣꯏꯒꯤ ꯊꯣꯡꯒꯥꯟꯗ ꯅꯣꯡꯉꯥꯟꯕꯗꯒꯤ ꯅꯨꯃꯤꯠ ꯇꯥꯕ ꯐꯥꯎꯕ ꯂꯩ꯫ ꯊꯦꯡꯅꯕꯗꯤ ꯐꯪꯗꯦ꯫ ꯎꯄꯥꯏ ꯂꯩꯇ꯭ꯔꯗꯨꯅ ꯊꯥꯖꯍꯣꯏꯗ ꯂꯥꯛꯏ꯫ "ꯊꯥꯖ! ꯊꯥꯖ ꯂꯩꯕ꯭ꯔꯣ?" "ꯑꯦ, ꯇꯥ ꯆꯥꯎꯔꯦꯜ, ꯀꯥꯏ ꯆꯠꯂꯨꯏꯅꯣ? ꯀꯥꯈꯠꯂꯣ ꯂꯥꯎ, ꯁꯤꯗ ꯐꯝꯃꯣ꯫" "ꯊꯥꯖ, ꯅꯕꯨꯡꯁꯦ ꯏꯀꯥꯏꯈꯤ ꯈꯪꯗ꯭ꯔꯦ꯫ ꯂꯩꯔꯥꯡꯒꯤ ꯄꯥꯎ ꯑꯝꯇꯪ ꯍꯪꯒꯦꯅ ꯂꯥꯛꯏꯅꯤ꯫" "ꯇꯥ ꯆꯥꯎꯔꯦꯜ, ꯏꯇꯥꯗꯣ ꯌꯥꯝ ꯅꯨꯡꯁꯤ꯫ ꯇꯥ ꯆꯥꯎꯔꯦꯜꯕꯨꯁꯨ ꯅꯨꯡꯁꯤ꯫ ꯑꯗꯨꯕꯨ ꯅꯈꯣꯏ ꯑꯅꯤꯒꯤ ꯃꯔꯤꯁꯦ ꯑꯣꯏꯒꯗꯕ ꯃꯥꯟꯗ꯭ꯔꯦ꯫" ꯑꯁꯤ ꯍꯥꯏꯔꯒ ꯊꯣꯛꯈ꯭ꯔꯤꯕ ꯊꯧꯗꯣꯛꯁꯤꯡ ꯆꯥꯎꯔꯦꯜꯗ ꯂꯣꯏꯅ ꯇꯝꯃꯤ꯫ "ꯐꯔꯦ, ꯑꯗꯣ ꯃꯥꯒ ꯑꯝꯇꯪꯗꯤ ꯎꯅꯅꯤꯡꯉꯤ꯫ ꯅꯪ ꯑꯝꯇ ꯁꯤꯜꯂꯛꯎ꯫" "ꯍꯌꯦꯡꯁꯦ ꯃꯥ ꯁꯅꯥ ꯀꯣꯅꯨꯡꯗ ꯆꯠꯂꯅꯤ ꯍꯥꯏꯗꯨꯅ ꯁꯦꯝ ꯁꯥꯔꯤ꯫ ꯑꯗꯨꯕꯨ ꯁꯤꯗ ꯎꯅꯕꯗꯤ ꯌꯥꯔꯣꯏ꯫ ꯃꯃꯥꯅ ꯎꯅꯍꯜꯂꯣꯏ꯫ ꯑꯗꯨꯅ ꯃꯍꯥꯛꯅ ꯀꯣꯅꯨꯡꯗ ꯆꯪꯉꯝꯗꯥꯏꯗ ꯃꯑꯣꯡ ꯌꯦꯡꯉꯁꯤ꯫" "ꯍꯣꯏ, ꯐꯔꯦ, ꯑꯗꯨꯗꯤ ꯍꯌꯦꯡ ꯑꯌꯨꯛ ꯉꯟꯅ ꯅꯪꯒ ꯑꯝꯇ ꯆꯠꯃꯤꯟꯅꯁꯤ꯫ ꯑꯩꯗꯤ ꯀꯣꯅꯨꯡ ꯍꯥꯏꯕꯗꯣ ꯑꯃꯨꯛꯇ ꯆꯠꯇ꯭ꯔꯤ꯫ ꯂꯝꯃꯤꯠ ꯇꯨꯃꯤꯠꯁꯨ ꯀꯩꯝꯇ ꯈꯪꯗꯦ꯫" "ꯍꯣꯏ, ꯑꯗꯨꯗꯤ ꯑꯩꯈꯣꯏ ꯈꯨꯔꯥꯒꯤ ꯁꯟꯒꯥꯔꯤꯗꯣ ꯋꯥꯏꯔꯒ ꯍꯦꯛꯇ ꯆꯠꯂꯁꯤ꯫" ꯑꯌꯨꯛ ꯑꯉꯟꯕꯒꯤ ꯃꯇꯝꯅꯤ꯫ ꯂꯩꯔꯥꯡꯍꯣꯏꯅ ꯆꯠꯀꯗꯕ ꯃꯇꯝꯗꯣ ꯈꯪꯗꯕꯅꯤꯅ ꯃꯈꯣꯏ ꯍꯥꯟꯅ ꯆꯠꯂꯒ ꯉꯥꯏꯔꯨꯁꯤ ꯍꯥꯏꯅꯗꯨꯅ ꯆꯠꯂꯤ꯫ ꯀꯣꯅꯨꯡꯒꯤ ꯁꯅꯥꯊꯣꯡ ꯃꯌꯥꯗꯨꯗ ꯎꯔꯨꯝ ꯎꯈꯥ ꯌꯦꯡꯗꯨꯅ ꯉꯥꯏꯔꯤ꯫ ꯉꯥꯏꯍꯥꯛꯀꯤ ꯃꯇꯨꯡꯗ ꯂꯩꯔꯥꯡꯗꯨ ꯃꯃꯥꯒ ꯂꯥꯛꯏ꯫ ꯃꯃꯥ ꯃꯆꯥ ꯄꯨꯛꯃꯦꯟ ꯄꯥꯎꯃꯤꯟꯅꯔꯕ ꯇꯨꯡꯗ ꯃꯃꯥꯗꯨ ꯆꯠꯈ꯭ꯔꯦ꯫ ꯇꯟꯖꯥ ꯌꯦꯡꯂꯒ ꯆꯥꯎꯔꯦꯜꯗꯨ ꯂꯩꯔꯥꯡꯒꯤ ꯃꯅꯥꯛꯇ ꯆꯦꯟꯁꯤꯜꯂꯛꯏ꯫ "ꯂꯩꯔꯥꯡ!" "ꯇꯥ ꯆꯥꯎꯔꯦꯜ, ꯅꯪꯗꯤ ꯁꯤꯗ ꯀꯃꯥꯏꯅ?" "ꯑꯩ ꯅꯪꯕꯨ ꯑꯝꯇ ꯎꯅꯒꯦꯗꯅ ꯉꯥꯏꯔꯝꯃꯤꯅꯤ꯫" "ꯂꯩꯔꯥꯡ, ꯃꯥꯗꯤ ꯀꯅꯥꯅꯣ? ꯑꯩ ꯈꯤꯇ ꯊꯦꯡꯗꯣꯛꯈ꯭ꯔꯦ, ꯁꯥꯎ ꯌꯥꯗꯦꯀꯣ꯫" "ꯀꯩꯁꯨ ꯀꯥꯏꯗꯦꯗ ꯇꯥ ꯄꯨꯔꯦꯜ꯫" "ꯇꯥ ꯆꯥꯎꯔꯦꯜ, ꯃꯍꯥꯛꯁꯤ ꯑꯩꯈꯣꯏ ꯀꯂꯥ ꯂꯣꯏꯁꯪꯒꯤ ꯂꯨꯆꯤꯡꯕꯅꯤ, ꯇꯥ ꯄꯨꯔꯦꯜ꯫" "ꯑꯣ, ꯑꯩꯒꯤ ꯃꯤꯡꯅ ꯆꯥꯎꯔꯦꯜ꯫ ꯑꯗꯣ ꯑꯩꯈꯣꯏꯁꯦ ꯈꯤꯇꯪ ꯊꯨꯔꯦ, ꯀꯣꯟꯅ ꯃꯇꯥꯡ ꯆꯥꯕ ꯑꯝꯗ ꯊꯦꯡꯅꯔꯁꯤꯀꯣ꯫ ꯆꯥꯎꯔꯦꯜ, ꯆꯪꯉꯨꯈꯤꯒꯦ꯫ ꯆꯠꯁꯤ ꯂꯥꯎ, ꯂꯩꯔꯥꯡ꯫" ꯂꯩꯔꯥꯡꯗꯣ ꯍꯟꯅ ꯌꯦꯡꯉꯝꯗ ꯄꯨꯔꯦꯜꯒꯤ ꯃꯥꯡ ꯊꯥꯗꯨꯅ ꯆꯠꯈꯤ꯫ "ꯇꯥ ꯆꯥꯎꯔꯦꯜ, ꯀꯩꯁꯨ ꯈꯜꯂꯨꯅꯨ꯫ ꯂꯩꯔꯥꯡꯁꯦ ꯀꯣꯟꯅ ꯅꯤꯡꯉꯝꯗꯕ ꯂꯥꯛꯀꯅꯤ꯫ ꯃꯍꯥꯛ ꯍꯧꯔꯛꯐꯝ ꯀꯥꯎꯊꯣꯛꯄꯁꯨ ꯐꯠꯇꯦꯅ꯫ ꯊꯥꯖ, ꯌꯨꯝꯗ ꯍꯜꯂꯁꯤ꯫" ꯆꯥꯎꯔꯦꯜ ꯃꯕꯨꯛꯅꯤꯡꯗ ꯑꯆꯦꯠꯄ ꯋꯥꯁꯛ ꯑꯃꯒ ꯂꯣꯏꯅꯔꯒ ꯃꯌꯨꯝꯗ ꯍꯜꯂꯛꯏ꯫ ꯑꯗꯨꯒ ꯁꯟꯕꯤ ꯃꯃꯥ ꯃꯆꯥꯗꯨ ꯌꯣꯟꯊꯣꯛꯂꯒ ꯃꯐꯤ ꯌꯣꯝꯁꯤꯜꯂꯤ꯫ ꯃꯃꯥꯕꯨꯅ ꯌꯨꯝꯊꯪꯅꯕꯁꯤꯡꯗ ꯁꯤꯟꯅꯔꯝꯂꯒ ꯃꯍꯥꯛ ꯌꯨꯝ ꯊꯥꯗꯣꯛꯇꯨꯅ ꯆꯠꯈ꯭ꯔꯦ꯫ ꯂꯩꯔꯥꯡꯁꯨ ꯀꯣꯅꯨꯡꯒꯤ ꯖꯒꯣꯏ ꯁꯥꯕꯤ ꯑꯣꯏꯅ ꯂꯧꯈꯠꯈ꯭ꯔꯦ꯫ ꯃꯍꯥꯛꯀꯤ ꯂꯩꯐꯝꯅ ꯄꯨꯔꯦꯜꯅ ꯁꯤꯟꯗꯨꯅ ꯀꯣꯅꯨꯡ ꯃꯌꯥꯒꯤ ꯑꯁꯥꯟꯕ ꯌꯨꯝ ꯑꯃꯗ ꯋꯥꯏꯗꯨꯅ ꯂꯩꯔꯦ꯫ ꯍꯧꯖꯤꯛꯇꯤ ꯂꯩꯔꯥꯡꯗꯨ ꯅꯤꯡꯖꯕ ꯊꯨꯡꯂꯦ, ꯁꯦꯜꯁꯨ ꯊꯣꯛꯂꯦ, ꯑꯋꯥꯡꯕ ꯊꯥꯛꯀꯤ ꯃꯤꯒ ꯁꯪꯒ ꯇꯧꯔꯦ꯫ ꯈꯨꯡꯒꯪꯒꯤ ꯑꯆꯝꯕ ꯄꯨꯟꯁꯤ ꯀꯥꯎꯈ꯭ꯔꯦ꯫ ꯃꯇꯝꯒꯤ ꯃꯇꯨꯡ ꯏꯟꯅ ꯐꯤꯖꯦꯠ ꯆꯥꯛꯆꯥ ꯍꯣꯡꯂꯦ꯫ ꯄꯨꯔꯦꯜꯒꯁꯨ ꯅꯣꯡꯃ ꯅꯣꯡꯃꯒꯤ ꯅꯛꯁꯤꯟꯅꯔꯛꯂꯦ꯫ ꯌꯨꯝ ꯑꯁꯥꯟꯕꯗꯨꯗ ꯂꯩꯁꯥꯕꯤ ꯃꯊꯟꯇ ꯂꯩꯕꯅꯤꯅ ꯄꯨꯔꯦꯜꯁꯨ ꯂꯩꯅꯤꯡꯕ ꯃꯇꯝ ꯐꯥꯎꯕ ꯂꯩꯊꯣꯛꯏ꯫ ꯅꯣꯡꯃ ꯅꯤꯅꯤ ꯑꯍꯤꯡ ꯂꯩꯊꯣꯛꯄꯁꯨ ꯌꯥꯎꯏ꯫ ꯂꯩꯔꯥꯡꯗꯨ ꯅꯣꯡꯃꯇ ꯋꯥꯈꯜ ꯈꯟꯈꯤꯗ꯭ꯔꯦ ꯃꯍꯥꯛꯅ ꯇꯧꯔꯤꯕ ꯊꯕꯛꯁꯤ ꯆꯨꯝꯃꯤ ꯂꯥꯜꯂꯤ ꯍꯥꯏꯕꯗꯨ꯫ ꯑꯁꯨꯝꯅ ꯃꯇꯝ ꯁꯥꯡꯅ ꯂꯩꯔꯛꯄꯅ ꯉꯁꯤꯗꯤ ꯂꯩꯕꯥꯛꯁꯤꯒꯤ ꯈ꯭ꯋꯥꯏꯗꯒꯤ ꯆꯥꯎꯕ ꯀꯨꯝꯍꯩ ꯐꯤꯌꯣꯡ ꯑꯃ ꯄꯥꯡꯊꯣꯛꯂꯕ ꯁꯦꯝ ꯁꯥꯔꯤ꯫ ꯂꯩꯔꯥꯡ, ꯍꯌꯦꯡꯒꯤ ꯀꯨꯝꯍꯩꯁꯦ ꯅꯪꯅ ꯃꯀꯣꯛ ꯆꯤꯡꯒꯗꯕꯅꯤꯀꯣ꯫ ꯇꯥ ꯄꯨꯔꯦꯜ, ꯀꯨꯝꯍꯩꯁꯤꯅ ꯑꯃ ꯑꯣꯏꯈ꯭ꯔꯒ ꯏꯕꯥꯅꯤꯒꯤ ꯋꯥ ꯑꯝꯇ ꯈꯟꯅꯁꯤ꯫ ꯏꯕꯥꯅꯤꯒꯤ ꯀꯩ ꯋꯥꯅꯣ? ꯑꯩꯕꯨ ꯅꯈꯣꯏꯗ ꯀꯔꯝꯕ ꯃꯇꯝꯗ ꯄꯨꯗꯣꯏꯅꯣ? ꯂꯩꯔꯥꯡ, ꯑꯗꯨꯒꯤ ꯋꯥꯗꯣ ꯀꯣꯟꯅ ꯈꯟꯅꯁꯤ꯫ ꯑꯗꯨꯝꯅ ꯋꯥ ꯂꯩꯊꯣꯛꯀꯅꯨ꯫ ꯌꯥꯔꯅꯤ, ꯃꯇꯥꯒꯨꯝ ꯂꯣꯏꯅꯕꯒꯤ ꯃꯑꯣꯡꯗꯣ ꯑꯩꯉꯣꯟꯗ ꯇꯧꯔꯛꯀꯅꯨ꯫ ꯅꯈꯨꯠ ꯆꯟꯈ꯭ꯔꯕꯅꯤ, ꯀꯔꯤꯁꯨ ꯍꯥꯏꯖꯕ ꯉꯝꯂꯔꯣꯏ ꯈꯟꯕ꯭ꯔꯥ? ꯂꯩꯔꯥꯡ, ꯅꯪꯁꯦ ꯑꯣꯟꯊꯣꯛꯅ ꯅꯨꯡꯉꯥꯏꯈꯤꯗ꯭ꯔꯦꯗ꯫ ꯀꯣꯟꯅ ꯈꯟꯅꯁꯦ, ꯑꯩ ꯊꯕꯛ ꯈꯔ ꯂꯩ꯫ ꯃꯊꯪꯒꯤ ꯅꯨꯃꯤꯠꯅꯤ, ꯖꯒꯣꯏ ꯁꯥꯕꯤꯁꯤꯡꯗꯨ ꯃꯈꯣꯏꯒꯤ ꯃꯐꯤ ꯍꯣꯡꯐꯝ ꯀꯥꯗꯨꯗ ꯋꯥꯔꯤ ꯇꯧꯔꯤ꯫ ꯍꯣꯏꯅꯦ, ꯑꯩꯗꯤ ꯄꯨꯡꯉꯛ ꯉꯛꯎꯔꯕꯅꯤ꯫ ꯃꯥꯒꯤ ꯅꯨꯄꯤ ꯃꯁꯛ ꯈꯨꯐꯖꯗꯣ꯫ ꯅꯨꯄꯤꯗꯨꯗ ꯅꯠꯇꯦ ꯏꯕꯦꯝꯃ, ꯃꯆꯥꯅꯨꯄꯥꯗꯨꯁꯨ ꯑꯣꯟꯊꯣꯛꯅ ꯅꯨꯡꯁꯤꯈ꯭ꯔꯦ ꯍꯥꯏꯕ꯫ ꯍꯣꯏ ꯍꯥꯏꯕꯅꯤ, ꯑꯩꯗꯤ ꯉꯁꯤꯅ ꯑꯍꯥꯟꯕ ꯎꯕꯅꯤ꯫ ꯅꯪꯗ ꯅꯠꯇꯦ ꯏꯕꯦꯝꯃ, ꯑꯗꯨꯒꯤ ꯋꯥꯗꯤꯅꯦ, ꯑꯩꯈꯣꯏꯁꯨꯅꯦ ꯑꯃꯠꯇ ꯎꯗ꯭ꯔꯤ, ꯉꯁꯤꯅ ꯑꯍꯥꯟꯕꯅꯤ ꯎꯔꯤꯗꯣ꯫ ꯃꯌꯥꯝ, ꯀꯅꯥꯕꯨꯅꯣ ꯍꯥꯏꯁꯦ? ꯍꯣ ꯂꯩꯔꯥꯡ ꯏꯕꯦꯝꯃ, ꯇꯥ ꯄꯨꯔꯦꯜꯒꯤ ꯅꯨꯄꯤꯒ ꯃꯆꯥꯒꯒꯤ ꯋꯥꯔꯤꯅꯦ꯫ ꯅꯣꯏꯗꯤ ꯎꯔꯝꯃꯅꯤꯗ, ꯍꯥꯟꯅ ꯌꯥꯝ ꯇꯣꯏꯅ ꯂꯣꯏꯅꯕꯅꯤꯅ, ꯅꯠꯇ꯭ꯔꯅꯦ ꯂꯩꯔꯥꯡ? ꯀꯔꯤ? ꯅꯨꯄꯤ ꯑꯉꯥꯡ? ꯍꯣꯏꯅꯦ, ꯍꯣꯏꯅꯦ, ꯅꯪꯒ ꯇꯠꯇꯅ ꯂꯣꯏꯅꯕ ꯇꯥ ꯄꯨꯔꯦꯜꯗꯣ, ꯑꯗꯨꯒꯤ ꯋꯥꯅꯤ꯫ ꯃꯥꯏ ꯅꯨꯄꯤꯗꯣ ꯃꯁꯛ ꯈꯨꯐꯖ ꯑꯃꯅꯤ ꯏꯕꯦꯝꯃ꯫ ꯂꯩꯔꯥꯡ ꯃꯁꯥꯗꯨ ꯊꯛ ꯊꯛ ꯅꯤꯛꯂꯦ꯫ ꯍꯥꯏꯔꯛꯂꯤꯕ ꯋꯥꯐꯝꯗꯨ ꯇꯥꯕꯗ ꯃꯃꯤꯠꯁꯨ ꯃꯄꯤ ꯇꯅ ꯊꯟꯒꯠꯂꯦ꯫ ꯑꯗꯨꯕꯨ ꯃꯌꯥꯝ ꯃꯃꯥꯡꯗ ꯃꯁꯥꯒꯤ ꯍꯣꯡꯂꯛꯂꯤꯕ ꯃꯑꯣꯡꯗꯨ ꯐꯥꯖꯤꯟꯅꯕ ꯍꯣꯠꯅꯩ꯫ ꯅꯥꯀꯟꯗꯒꯤ ꯃꯈꯣꯏ ꯃꯨꯔꯨꯝ ꯃꯨꯔꯨꯝ ꯋꯥꯔꯤ ꯇꯧꯕꯁꯨ ꯇꯥꯏ꯫ ꯀꯩꯗꯧꯅꯤ ꯍꯧꯖꯤꯛꯇꯤ, ꯆꯤꯡꯈꯣꯡ ꯆꯤꯡꯌꯥꯗꯒꯤ ꯂꯥꯛꯄ ꯃꯥꯅ ꯃꯄꯨꯅ ꯆꯥꯜꯂꯕꯅꯤ ꯀꯥꯏꯅ ꯍꯥꯏꯒꯠꯈꯤꯕ ꯃꯉꯛꯇꯣ ꯀꯔꯤ ꯁꯥꯔꯦ ꯍꯧꯖꯤꯛꯇꯤ? ꯃꯁꯥ ꯃꯥꯡꯕ ꯅꯠꯇꯅ ꯀꯔꯤ ꯊꯣꯛꯑꯦꯗꯣ? ꯍꯣꯏꯅꯦ, ꯑꯩꯁꯨ ꯄꯥꯎ ꯑꯃ ꯇꯥꯏꯅꯦ ꯃꯥꯒꯤ꯫ ꯀꯔꯤ ꯄꯥꯎ? ꯑꯣ, ꯊꯥꯏꯅ ꯃꯣꯏꯒꯤ ꯂꯩꯀꯥꯏꯗꯒꯤꯅꯦ, ꯄꯤꯁꯛ ꯄꯤꯛꯂꯤꯉꯩꯗꯒꯤ ꯅꯨꯡꯁꯤꯅꯖꯕ ꯅꯨꯄꯥꯗꯣ ꯀꯥꯎꯊꯣꯛꯑꯝꯃꯒ ꯂꯥꯛꯏꯅꯦꯌꯦ꯫ ꯏꯁ, ꯑꯩꯅ ꯇꯥꯕꯗꯤ ꯑꯗꯨ ꯈꯛꯇ ꯅꯠꯇꯦ, ꯃꯈꯣꯏꯒꯤ ꯂꯩꯀꯥꯏꯒꯤ ꯅꯨꯄꯥꯗꯨꯗꯅꯦ ꯆꯦꯜꯂꯅꯤꯅ ꯇꯧꯋꯦꯌꯦ, ꯑꯗꯨꯒ ꯑꯍꯤꯡꯗ ꯃꯃꯥꯅ ꯂꯥꯛꯑꯒ ꯐꯥꯗꯣꯛꯑꯦꯌꯦ꯫ ꯉꯥꯡꯅꯔꯤꯕ ꯋꯥꯁꯤꯡꯗꯨ ꯇꯥꯕꯗ ꯂꯩꯔꯥꯡꯒꯤ ꯊꯃꯣꯏꯗꯤ ꯑꯁꯣꯛꯄ ꯃꯐꯝꯗ ꯊꯨꯝ ꯆꯥꯏꯕ ꯑꯣꯏꯅ ꯊꯣꯛꯂꯦ꯫ ꯑꯗꯨꯕꯨ ꯃꯇꯝꯅ ꯌꯥꯔꯛꯇꯕꯅ ꯃꯍꯥꯛ ꯅꯨꯡꯉꯥꯏꯇꯕ ꯄꯨꯝꯕ ꯐꯥꯖꯤꯟꯗꯨꯅ ꯃꯤꯌꯥꯝ ꯃꯥꯡꯗ ꯖꯒꯣꯏ ꯎꯠꯂꯤ꯫ ꯄꯨꯔꯦꯜꯗꯨ ꯃꯃꯥꯡ ꯊꯪꯅ ꯃꯍꯥꯛꯀꯤ ꯅꯨꯄꯤꯒ ꯃꯆꯥꯒ ꯂꯣꯏꯅꯅ ꯐꯝꯂꯤ, ꯖꯒꯣꯏ ꯌꯦꯡꯂꯤ꯫ "ꯏꯃꯥꯕꯣꯛ, ꯆꯥꯛ ꯆꯥꯔꯕ꯭ꯔꯣ?" "ꯍꯩꯃꯥ, ꯊꯥꯖ, ꯅꯪ ꯂꯥꯛꯂꯤꯕ꯭ꯔꯣ? ꯏꯃꯥꯕꯣꯛꯁꯤ ꯆꯥꯛ ꯆꯥꯗ꯭ꯔꯤꯅꯦꯍꯦ꯫ ꯁꯦ, ꯑꯩꯅ ꯊꯔꯣꯏ ꯊꯣꯡꯕꯅꯦ, ꯏꯃꯥꯕꯣꯛꯀꯤ ꯁꯔꯨꯛ ꯊꯤꯜꯂꯛꯏꯅꯦ꯫" "ꯍꯥꯎꯔꯅꯤꯗ ꯏꯆꯥꯅ ꯊꯣꯡꯕ ꯊꯔꯣꯏꯁꯦ꯫ ꯇꯥ ꯆꯥꯎꯔꯦꯜꯗꯤ ꯀꯔꯝ ꯀꯥꯟꯗ ꯍꯜꯂꯛꯀꯅꯤ ꯍꯥꯏꯒꯦ, ꯏꯃꯥꯕꯣꯛ?" "ꯃꯈꯣꯏꯒꯤ ꯂꯥꯟꯃꯤ ꯑꯣꯏꯕꯒꯤ ꯃꯍꯩ ꯇꯝꯕꯗꯨꯗꯤ ꯃꯃꯥꯡꯒꯤ ꯍꯞꯇꯥꯗ ꯂꯣꯏꯔꯦ꯫ ꯍꯧꯖꯤꯛꯅ ꯑꯃꯨꯛ ꯑꯋꯥꯡ ꯂꯩꯕꯥꯛꯀꯤ ꯌꯦꯛꯅꯕꯁꯤꯡꯒ ꯂꯥꯟ ꯁꯣꯛꯅꯕ ꯂꯣꯏꯔꯒ ꯌꯨꯝꯗ ꯍꯜꯂꯛꯀꯅꯤ ꯍꯥꯏꯗꯅ ꯆꯦꯄꯥꯎ ꯄꯤꯔꯛꯑꯝꯃꯤ꯫" "ꯑꯁ, ꯃꯍꯩꯗꯨ ꯂꯣꯏꯔꯒ ꯌꯨꯝꯗ ꯐꯠ ꯍꯜꯂꯛꯑꯝꯕ ꯌꯥꯕꯗꯨꯕꯨ꯫ ꯃꯥꯅ ꯃꯍꯩ ꯇꯝꯂꯤꯉꯩ ꯁꯦꯜ ꯈꯔ ꯈꯔ ꯀꯣꯅꯨꯡꯅ ꯄꯤ ꯍꯥꯏꯌꯦ꯫ ꯃꯗꯨꯒꯤ ꯁꯦꯜꯁꯤꯡꯗꯣ ꯄꯤꯔꯛꯏ꯫ ꯑꯗꯨꯒ ꯍꯥꯟꯅ ꯃꯤꯒꯤ ꯃꯈꯨꯠꯇ ꯂꯩꯈ꯭ꯔꯕ ꯏꯪꯈꯣꯜꯁꯨ ꯍꯟꯗꯣꯛꯂꯦ꯫" "ꯇꯥ ꯆꯥꯎꯔꯦꯜꯁꯦ ꯍꯣꯠꯅꯕ ꯌꯥꯝ ꯀꯜꯂꯤꯀꯣ, ꯏꯃꯥꯕꯣꯛ꯫" "ꯅꯨꯡꯉꯥꯏꯕ ꯁꯔꯨꯛ ꯐꯪꯖꯗ꯭ꯔꯕ ꯏꯆꯥꯅꯤ꯫ ꯃꯍꯥꯛꯅ ꯂꯥꯟꯁꯤ ꯂꯣꯏꯔꯒ ꯌꯨꯝꯗ ꯍꯜꯂꯛꯑꯗꯤꯅꯦ, ꯌꯨꯝꯁꯤꯁꯨ ꯅꯧꯅ ꯁꯥꯔꯒ ꯂꯨꯍꯣꯡꯊꯣꯛꯄꯤꯔꯅꯤ ꯏꯆꯥꯗꯣ꯫" "ꯏꯁ, ꯇꯥ ꯆꯥꯎꯔꯦꯜꯒ ꯂꯨꯍꯣꯡꯅꯕ ꯅꯨꯄꯤꯕꯨ ꯂꯩꯔꯕꯣ, ꯏꯃꯥꯕꯣꯛ?" "ꯂꯩꯗ, ꯂꯩꯗ, ꯌꯥꯝ ꯅꯛꯅ ꯂꯩ꯫ ꯏꯆꯥꯅ ꯑꯥꯗ ꯂꯩꯈꯤꯕꯗꯣ ꯑꯁꯣꯏ ꯑꯉꯥꯝ ꯊꯣꯛꯍꯟꯕꯤꯅꯨ ꯍꯥꯏꯗꯅ ꯏꯁꯣꯔꯗꯒ ꯇꯠꯇꯅ ꯈꯨꯔꯨꯝꯖꯩ ꯍꯥꯏꯌꯦ ꯅꯨꯄꯤꯗꯨꯒꯤ ꯃꯃꯥꯅ꯫" "ꯑꯁ, ꯑꯩꯈꯣꯏ ꯃꯥꯁꯤꯗꯤ ꯃꯆꯤꯟꯗ ꯃꯨꯔꯨꯝ ꯃꯨꯔꯨꯝ ꯁꯣꯜꯂꯤ꯫ ꯀꯔꯤ ꯍꯥꯏꯕꯅꯣ, ꯏꯆꯥꯕꯣ?" "ꯑꯗꯣ ꯏꯃꯥꯕꯣꯛ, ꯂꯥꯟ ꯆꯠꯄꯗꯣ ꯏꯃꯥꯕꯣꯛꯇꯤ ꯄꯥꯈꯠꯇ꯭ꯔꯣ?" "ꯀꯩꯗꯧ ꯄꯥꯈꯠꯂꯨꯅꯤ ꯍꯥꯏꯒꯦ? ꯏꯆꯥꯒꯤꯗꯃꯛ ꯏꯁꯣꯔ ꯈꯨꯔꯨꯝꯕꯤꯅꯕ ꯂꯩꯔꯤꯁꯤꯗꯤ꯫" "ꯑꯁ, ꯏꯃꯥꯕꯣꯛ, ꯁꯦ, ꯍꯤꯟꯖꯥꯡꯁꯤ ꯂꯩꯔꯦ, ꯑꯩ ꯆꯠꯂꯒꯦ꯫" ꯂꯩꯕꯥꯛ ꯑꯅꯤꯒꯤ ꯂꯥꯟꯁꯨ ꯂꯣꯏꯈ꯭ꯔꯦ, ꯃꯈꯣꯏꯅ ꯃꯥꯏ ꯄꯥꯛꯂꯦ꯫ ꯆꯥꯎꯔꯦꯜꯁꯨ ꯃꯊꯧꯅꯥ ꯂꯩꯕ ꯂꯥꯟꯃꯤꯅꯤ ꯍꯥꯏꯗꯨꯅ ꯏꯀꯥꯏ ꯈꯨꯝꯅꯕꯒ ꯂꯣꯏꯅꯅ ꯃꯅꯥ ꯄꯤꯗꯨꯅ ꯇꯔꯥꯝ ꯇꯔꯥꯝꯅ ꯁꯅꯥ ꯀꯣꯅꯨꯡꯗ ꯅꯤꯡꯊꯧ ꯌꯥꯎꯅ ꯂꯥꯟꯃꯤꯁꯤꯡꯗꯨ ꯑꯣꯛꯏ꯫ ꯅꯨꯃꯤꯠꯇꯨ ꯀꯣꯅꯨꯡꯗ ꯅꯨꯡꯉꯥꯏꯕ ꯐꯣꯡꯗꯣꯛꯄ ꯑꯣꯏꯅ ꯀꯨꯝꯍꯩ ꯁꯤꯜꯂꯤ꯫ ꯂꯥꯟꯃꯤꯁꯤꯡꯒꯤ ꯃꯕꯨꯛ ꯄꯦꯜꯍꯜꯂꯨ ꯍꯥꯏꯗꯨꯅ ꯅꯤꯡꯊꯧꯅ ꯌꯥꯊꯪ ꯄꯤ꯫ ꯃꯈꯣꯏ ꯃꯈꯣꯏꯒꯤ ꯑꯄꯥꯝꯕ ꯃꯅꯤꯡ ꯊꯨꯡꯅꯕ ꯁꯤꯜꯂꯤ꯫ ꯅꯨꯃꯤꯗꯥꯡꯒꯤ ꯃꯇꯝꯅꯤ꯫ ꯃꯩꯖꯥꯎ ꯊꯥꯔꯤꯕꯗꯨꯒꯤ ꯃꯅꯥꯛꯇ ꯆꯥꯎꯔꯦꯜ ꯋꯥꯈꯜ ꯑꯃ ꯇꯧꯗꯨꯅ ꯐꯝꯂꯤ꯫ "ꯆꯥꯎꯔꯦꯜ, ꯀꯩꯗꯧꯔꯦ ꯅꯊꯟꯗ ꯃꯐꯝꯁꯤꯗ?" "ꯀꯩꯁꯨ ꯇꯧꯗꯦꯗ, ꯏꯇꯥꯎ ꯈꯥꯕ꯫" ꯅꯍꯥꯛꯀꯤ ꯐꯝ ꯀꯥꯕ ꯅꯨꯃꯤꯠꯁꯤꯗ ꯀꯔꯤ ꯋꯥꯈꯜ ꯅꯨꯡꯉꯥꯏꯇ꯭ꯔꯤꯅꯣ? ꯅꯪꯒꯤꯕꯨ ꯀꯔꯤ ꯋꯥꯠꯂꯤꯒꯦ? ꯏꯖꯠꯁꯨ ꯂꯩ, ꯄꯩꯁꯥꯁꯨ ꯋꯥꯠꯇ꯭ꯔꯤ ꯀꯩꯅꯣ꯫ ꯏꯇꯥꯎ, ꯊꯃꯣꯏꯅ ꯀꯥꯏꯕꯁꯦ ꯃꯈꯣꯜ ꯊꯣꯛꯂꯝꯂꯕꯗꯤ ꯃꯌꯥꯝꯅ ꯑꯩꯉꯣꯟꯗ ꯅꯪ ꯀꯩꯗꯧꯔꯦꯅ ꯍꯦꯛ ꯍꯦꯛ ꯍꯪꯂꯤꯕ ꯋꯥꯍꯪꯁꯦ ꯀꯩꯗꯧꯅꯨꯡꯗ ꯍꯪꯂꯝꯃꯣꯏ꯫ ꯍꯦꯔꯥ, ꯅꯨꯄꯤꯒꯤ ꯋꯥꯕꯨ ꯑꯩ ꯁꯤꯟꯒꯦꯁꯦ, ꯂꯥꯛꯑꯣ꯫ ꯑꯁꯤ ꯍꯥꯏꯔꯒ ꯆꯥꯎꯔꯦꯜꯒꯤ ꯃꯈꯨꯠꯇ ꯄꯥꯏꯗꯨꯅ ꯆꯤꯡꯗꯨꯅ ꯄꯨꯔꯛꯏ꯫ ꯑꯁ, ꯏꯇꯥꯎ, ꯑꯝꯇ ꯊꯥꯗꯣꯛꯑꯣ꯫ ꯑꯩ ꯅꯪꯅ ꯄꯨꯔꯤꯁꯦ ꯈꯪꯉꯤ꯫ ꯑꯩ ꯑꯗꯨꯒꯨꯝꯕ ꯇꯜꯂꯦꯕ꯫ ꯏꯇꯥꯎ, ꯃꯃꯜ ꯌꯥꯝ ꯋꯥꯡꯕ ꯅꯨꯄꯤꯅꯦꯕ꯫ ꯁꯦꯜ ꯄꯥꯏꯕꯁꯤꯡ ꯈꯛꯇꯅ ꯊꯧꯒꯜ ꯆꯪꯕ ꯅꯨꯄꯤꯅꯤ꯫ ꯉꯁꯤꯗꯤ ꯏꯇꯥꯎꯒꯤꯗꯃꯛꯇ ꯅꯇꯥꯎꯅ ꯈꯨꯗꯣꯜ ꯇꯧꯒꯦ꯫ ꯏꯇꯥꯎ, ꯏꯇꯥꯎꯅ ꯚꯥꯞ ꯑꯃꯗ ꯄꯨꯔꯤ꯫ ꯑꯩ ꯑꯗꯨꯒꯨꯝꯕ ꯍꯩꯅꯗꯦꯕ꯫ ꯑꯁꯨꯝꯅ ꯍꯥꯏꯅ ꯍꯥꯏꯅ ꯈꯥꯕꯅ ꯆꯤꯡꯗꯨꯅ ꯄꯨꯔꯛꯏ꯫ ꯑꯗꯨꯒ ꯀꯥ ꯑꯃꯗ ꯆꯥꯎꯔꯦꯜꯕꯨ ꯏꯟꯁꯤꯟꯗꯨꯅ ꯊꯥꯖꯤꯟꯈ꯭ꯔꯦ꯫ ꯑꯗꯨꯒ ꯃꯄꯥꯜꯗꯒꯤ ꯊꯣꯡꯗꯨ ꯄꯣꯅꯥ ꯊꯥꯖꯤꯜꯂꯤ꯫ ꯆꯥꯎꯔꯦꯜꯗꯨ ꯊꯣꯡ ꯍꯥꯡꯉꯣ ꯍꯥꯏꯗꯅ ꯀꯧꯖꯩ, ꯑꯗꯨꯕꯨ ꯎꯄꯥꯏ ꯂꯩꯇꯦ꯫ ꯃꯐꯝꯗꯨꯗ ꯉꯥꯏꯍꯥꯛ ꯂꯦꯞꯂꯨꯔꯕ ꯇꯨꯡ, ꯎꯄꯥꯏ ꯂꯩꯇꯅ ꯐꯛꯂꯥꯡꯗ ꯉꯥꯊꯗꯨꯅ ꯃꯃꯤꯠ ꯎꯏꯁꯤꯟꯗꯨꯅ ꯐꯝꯃꯤ꯫ ꯉꯥꯏꯍꯥꯛ ꯂꯩꯔꯒ ꯈꯣꯡꯖꯤ ꯃꯈꯣꯜ ꯑꯃ ꯇꯞꯅ ꯇꯥꯔꯛꯏ꯫ ꯃꯃꯤꯠ ꯁꯠ ꯄꯥꯡꯊꯣꯛꯏ, ꯀꯣꯏꯂꯩ ꯂꯩꯗꯨꯅ ꯌꯦꯡꯉꯤ꯫ ꯊꯪꯅꯕ ꯀꯥꯗꯒꯤ ꯅꯤꯡꯊꯤꯖꯕ ꯐꯤꯖꯣꯜ ꯁꯦꯠ ꯆꯥꯗꯨꯅ ꯅꯨꯄꯤ ꯑꯃ ꯊꯣꯛꯂꯛꯏ꯫ ꯅꯨꯄꯤꯗꯨ ꯃꯃꯥꯏ ꯅꯣꯟꯊꯩ꯫ "ꯀꯔꯤꯅ ꯁꯦꯕꯥ ꯇꯧꯒꯅꯤ? ꯍꯩꯔꯥ ꯈꯣꯛꯆꯔꯛꯎ ꯍꯥꯏꯕ꯭ꯔꯥ?" "ꯂꯩꯔꯥꯡ, ꯅꯪ ꯂꯩꯔꯥꯡ?" ꯈꯣꯟꯖꯦꯜꯗꯨ ꯇꯥꯕꯗ ꯅꯨꯄꯤꯗꯨ ꯃꯃꯥꯏ ꯁꯠ ꯅꯣꯟꯈꯠꯇꯨꯅ, "ꯇꯥ ꯆꯥꯎꯔꯦꯜ!" "ꯂꯩꯔꯥꯡ, ꯅꯪ ꯁꯤꯒꯨꯝꯕ ꯃꯐꯝꯁꯤꯗ?" "ꯇꯥ ꯆꯥꯎꯔꯦꯜ!" "ꯅꯪꯕꯨ ꯁꯦꯜ ꯀꯌꯥꯝ ꯃꯊꯧ ꯇꯥꯔꯕꯅꯣ ꯂꯩꯔꯥꯡ? ꯍꯥꯏꯌꯣ, ꯅꯪ ꯁꯦꯜ ꯀꯌꯥꯝ ꯄꯥꯝꯒꯦ?" "ꯇꯥ ꯆꯥꯎꯔꯦꯜ, ꯑꯩ ꯂꯥꯟꯈ꯭ꯔꯦ꯫ ꯏꯔꯥꯜ ꯃꯌꯥꯝꯁꯤꯅ ꯑꯩ ꯂꯥꯟꯈ꯭ꯔꯦ ꯍꯥꯏꯕ ꯐꯥꯎꯕ ꯉꯝꯍꯟꯗ꯭ꯔꯦ꯫" "ꯅꯪꯅ ꯇꯧꯔꯝꯃꯤꯁꯤ ꯀꯩꯅꯣ?" "ꯑꯋꯥꯡꯕ ꯊꯥꯛ ꯄꯥꯝꯃꯨꯕ ꯑꯩꯅ ꯑꯣꯛꯇꯕꯤ ꯑꯣꯏꯕ ꯅꯠꯇꯅ ꯀꯔꯤ ꯑꯣꯏꯒꯅꯤ?" "ꯃꯁꯤꯒꯤꯗꯃꯛꯇꯔꯥ ꯅꯪꯅ ꯏꯐꯝꯗꯒꯤ ꯂꯥꯞꯊꯣꯛꯈꯤꯕ?" "ꯑꯣꯏꯔꯝꯗ꯭ꯔꯕꯁꯨ ꯍꯧꯖꯤꯛꯇꯤ ꯑꯣꯏꯔꯦ ꯍꯥꯏꯕ ꯇꯥꯕꯅꯤ꯫ ꯑꯩꯕꯨ ꯀꯔꯤ ꯈꯨꯝꯃꯣ ꯍꯥꯏꯕꯅꯣ?" "ꯑꯁꯦꯡꯕ ꯑꯆꯨꯝꯕꯗꯨꯗꯤ ꯀꯔꯤꯅꯣ ꯈꯪꯍꯟꯐꯝ ꯊꯣꯛꯇꯕ꯭ꯔꯥ?" "ꯀꯂꯥ ꯂꯣꯏꯁꯪꯒꯤ ꯃꯀꯣꯛ ꯇꯥ ꯄꯨꯔꯦꯜ ꯑꯗꯨ ꯅꯨꯄꯤꯕꯨ ꯀꯩꯁꯨ ꯂꯩꯇꯅ ꯈꯟꯕ, ꯅꯨꯄꯤꯕꯨ ꯂꯂꯣꯟꯕ ꯃꯤꯁꯛ ꯑꯣꯏꯔꯝꯂꯦ꯫ ꯃꯍꯥꯛꯀꯤ ꯂꯥꯡꯗ ꯊꯨꯔꯨꯔꯕ ꯃꯇꯨꯡ ꯑꯩꯕꯨ ꯉꯁꯤ ꯁꯤꯒꯤ ꯐꯤꯕꯝꯁꯤꯗ ꯑꯣꯏꯍꯜꯂꯤꯕꯅꯤ꯫ ꯏꯁꯥꯅ ꯌꯥꯗ꯭ꯔꯒꯅ ꯑꯩꯒꯤ ꯏꯃꯨꯡ ꯃꯅꯨꯡꯗ ꯍꯥꯏꯗꯣꯛꯀꯅꯤ ꯍꯥꯏꯗꯨꯅ ꯀꯤꯍꯜꯂꯒ ꯁꯦꯜ ꯇꯥꯟꯕ ꯃꯤꯁꯛꯅꯤ ꯃꯍꯥꯛꯇꯤ꯫ ꯉꯁꯤ ꯅꯪꯒꯤ ꯅꯅꯥꯛꯇ ꯑꯍꯤꯡꯁꯤꯃ ꯂꯩꯕꯒꯤ ꯃꯃꯜꯗꯣ ꯃꯍꯥꯛꯀꯤ ꯁꯦꯡꯒꯥꯎꯗ ꯆꯪꯈꯤꯒꯗꯧꯔꯤꯕꯅꯤ꯫ ꯑꯩꯕꯨ ꯁꯥꯟꯅꯅꯤꯡꯕ ꯃꯑꯣꯡꯗ ꯃꯍꯥꯛꯅ ꯁꯥꯟꯅꯔꯤꯕꯅꯤ, ꯇꯥ ꯆꯥꯎꯔꯦꯜ꯫" ꯆꯥꯎꯔꯦꯜ ꯋꯥꯔꯤꯁꯤꯡꯗꯨ ꯇꯥꯕꯗ ꯈꯨꯇꯨꯝ ꯆꯦꯠꯅ ꯇꯥꯁꯤꯟꯗꯨꯅ ꯑꯁꯥꯎꯕꯗꯨ ꯈꯥꯡꯖꯤꯜꯂꯤ꯫ ꯇꯥ ꯆꯥꯎꯔꯦꯜ, ꯅꯍꯥꯛꯇꯤ ꯂꯥꯟꯗꯕꯅꯤꯅ ꯑꯆꯧꯕ ꯃꯤ ꯑꯃ ꯑꯣꯏꯔꯦꯀꯣ꯫ ꯑꯩꯅ ꯂꯥꯏ ꯐꯗꯕꯤ, ꯁꯦꯟꯖꯥꯎ ꯄꯥꯏꯕꯁꯤꯡꯒꯤ ꯁꯥꯟꯅꯄꯣꯠ꯫ ꯑꯩꯕꯨ ꯀꯥꯁꯤꯗꯒꯤ ꯊꯣꯛꯈꯤꯕ ꯌꯥꯕ ꯂꯝꯕꯤ ꯑꯃ ꯇꯥꯛꯎ꯫ ꯑꯩꯒꯤ ꯅꯥꯛꯇ ꯃꯤꯀꯨꯞ ꯑꯃ ꯐꯥꯎꯕ ꯂꯩꯅꯤꯡꯗ꯭ꯔꯕ꯭ꯔꯥ? ꯑꯩꯕꯨ ꯃꯐꯝꯁꯤꯗꯒꯤ ꯆꯠꯍꯜꯂꯨ꯫ ꯂꯩꯔꯥꯡ ꯋꯥ ꯃꯈꯥ ꯇꯥꯗꯅ ꯃꯅꯤꯡꯒꯤ ꯊꯣꯡꯗꯣ ꯍꯥꯡꯗꯣꯛꯇꯨꯅ ꯆꯥꯎꯔꯦꯜꯕꯨ ꯊꯣꯛꯍꯟꯈꯤ꯫ ꯆꯠꯂꯝꯗꯥꯏꯗ ꯁꯤ ꯈꯛꯇꯃꯛ ꯍꯥꯏꯔꯝꯃꯤ, "ꯂꯩꯔꯥꯡ, ꯅꯪꯒꯤ ꯅꯊꯧꯗꯤ ꯂꯩꯅꯝ ꯌꯦꯟꯕꯅꯤ꯫" ꯋꯥꯈꯜꯅ ꯂꯥꯍꯠꯂꯕ ꯆꯥꯎꯔꯦꯜ ꯑꯍꯤꯡꯗꯨꯃꯛꯇꯗ ꯃꯌꯨꯝ ꯍꯟꯈ꯭ꯔꯦ꯫ ꯃꯆꯥꯅ ꯅꯣꯡꯉꯥꯜꯂꯝꯗꯥꯏ ꯊꯣꯡ ꯊꯤꯜꯂꯕꯗꯨꯗ ꯃꯃꯥꯁꯨ ꯑꯐꯤꯡ ꯑꯐꯥꯏ ꯑꯣꯏꯅ ꯍꯧꯒꯠꯇꯨꯅ ꯊꯣꯡ ꯍꯥꯡꯗꯣꯔꯛꯏ꯫ "ꯕꯨꯡꯉꯣ, ꯅꯣꯡꯉꯥꯜꯂꯝꯗꯥꯏꯁꯤꯗ ꯀꯩꯗꯧꯔꯦ?" "ꯏꯃꯥ!" ꯑꯁꯤꯇꯃꯛ ꯍꯥꯏꯔꯒ ꯃꯃꯥꯕꯨ ꯆꯦꯠꯅ ꯀꯣꯟꯗꯨꯅ ꯀꯞꯄꯤ꯫ ꯌꯦꯛꯅꯕꯁꯤꯡꯒꯤ ꯃꯃꯥꯡꯗ ꯁꯍꯤꯡ ꯆꯥꯕ ꯁꯥ ꯑꯣꯏꯔꯕꯁꯨ, ꯃꯃꯥꯒꯤ ꯃꯐꯝꯗꯗꯤ ꯇꯥꯏꯕꯪ ꯆꯤꯟꯖꯥꯛ ꯆꯥꯗ꯭ꯔꯤꯕ ꯑꯉꯥꯡ ꯅꯋꯥꯅꯤ꯫ ꯃꯊꯪꯒꯤ ꯅꯨꯃꯤꯠꯇ ꯁꯅꯥ ꯀꯣꯅꯨꯡꯗ ꯅꯨꯄꯤ ꯂꯂꯣꯟꯕꯁꯤꯡꯕꯨ ꯐꯥꯒꯠꯇꯨꯅ ꯅꯤꯡꯊꯧꯒꯤ ꯃꯃꯥꯡꯗ ꯄꯨꯊꯣꯛꯂꯤ꯫ ꯎꯄꯥꯏ ꯂꯩꯇꯦ, ꯅꯤꯡꯊꯧꯒꯤ ꯁꯅꯥ ꯅꯥꯀꯣꯡ ꯌꯧꯔꯕꯗꯨꯗ ꯀꯩꯁꯨꯝꯁꯪꯗ ꯃꯔꯥꯜꯒꯤ ꯃꯇꯨꯡ ꯏꯟꯅ ꯂꯩꯕ ꯍꯥꯏꯅꯔꯤ꯫ ꯄꯨꯔꯦꯜꯁꯨ ꯗꯟꯗꯤ ꯐꯪꯕꯁꯤꯡ ꯑꯗꯨꯒꯤ ꯃꯔꯛꯇ ꯌꯥꯎꯏ꯫ ꯃꯔꯥꯜꯅ ꯃꯄꯣꯠ ꯐꯥꯔꯕꯤ ꯂꯩꯔꯥꯡꯗꯨ ꯐꯤꯌꯣꯝ ꯊꯥꯌꯣꯝ ꯇꯧꯗꯨꯅ ꯃꯌꯨꯝꯗ ꯍꯜꯂꯛꯂꯤ꯫ ꯁꯣꯛꯂꯕ ꯃꯆꯥꯒꯤ ꯃꯥꯏꯊꯣꯡ ꯎꯔꯒ ꯃꯃꯥꯗꯤ ꯂꯥꯏꯃꯟ ꯑꯣꯏꯈ꯭ꯔꯦ꯫ ꯋꯥꯏ ꯁꯤꯠ ꯅꯥꯟꯅ ꯇꯩꯔꯕ ꯁꯨꯃꯥꯡ ꯑꯆꯧꯕꯗꯨꯗ ꯊꯥꯖꯅ ꯑꯉꯥꯡ ꯃꯌꯥꯝ ꯑꯃ ꯖꯒꯣꯏ ꯇꯝꯕꯤꯔꯤ꯫ "ꯊꯔꯣ, ꯅꯪꯒꯤ ꯅꯀꯣꯛꯇꯣ ꯈꯤꯇꯪ ꯄꯩꯊꯧꯀꯣ꯫ ꯇꯣꯝꯕꯤ, ꯅꯪꯒꯤ ꯈꯨꯠꯇꯣ ꯈꯤꯇꯪ ꯊꯥꯡꯒꯠꯂꯨ꯫ ꯁꯦ ꯁꯦ, ꯁꯨꯃꯥꯏꯅ, ꯈꯪꯉꯕ꯭ꯔꯥ?" "ꯈꯪꯉꯅꯤ ꯑꯣꯖꯥ꯫" ꯃꯥꯡꯒꯣꯜ ꯃꯆꯤꯗꯨꯗꯅꯤ ꯊꯥꯖꯒꯤ ꯃꯃꯥ ꯃꯄꯥꯒ ꯆꯥꯎꯔꯦꯜꯒꯤ ꯃꯃꯥꯒ ꯂꯨꯍꯣꯡꯕꯒꯤ ꯋꯥ ꯈꯟꯅꯔꯤ꯫ "ꯍꯣꯏ ꯍꯣꯏ ꯏꯇꯩꯃ, ꯍꯌꯦꯡꯁꯤ ꯍꯦꯛꯇ ꯃꯥꯡꯒꯣꯜ ꯀꯥꯕꯤꯔꯛꯑꯣ꯫" "ꯆꯥꯎꯊꯣꯏ, ꯑꯐꯕ ꯊꯕꯛ ꯍꯥꯏꯕꯁꯤꯗꯤ ꯊꯦꯡꯊꯍꯟꯅꯤꯡꯗꯦ꯫ ꯌꯨꯝ ꯀꯥꯇꯤꯅꯦ ꯂꯨꯍꯣꯡꯕ ꯂꯣꯏꯔꯒ ꯁꯥꯔ ꯂꯣꯏꯔꯦ ꯀꯩꯅꯣ꯫" "ꯑꯗꯨꯁꯨ ꯌꯥꯏꯗ ꯏꯅꯝꯃ, ꯉꯥꯏꯁꯦꯟ ꯍꯦꯛ ꯄꯨꯟꯅ ꯁꯥꯃꯤꯟꯅꯔ ꯂꯣꯏꯔꯦ꯫" ꯃꯈꯣꯏ ꯃꯁꯦꯜ ꯍꯔꯥꯎ ꯇꯌꯥꯝꯅ ꯅꯣꯛꯃꯤꯟꯅꯩ꯫ ꯉꯁꯤ ꯑꯁꯤ ꯂꯨꯍꯣꯡꯕ ꯅꯨꯃꯤꯠꯅꯤ꯫ ꯂꯥꯡꯂꯝꯕ ꯃꯤ ꯂꯣꯏꯅ ꯍꯟꯅꯈ꯭ꯔꯕ ꯇꯨꯡꯗ ꯆꯥꯎꯔꯦꯜꯅ ꯇꯞꯅ ꯀꯧꯔꯛꯏ꯫ "ꯊꯥꯖ, ꯉꯁꯤ ꯏꯕꯥꯅꯤꯒꯤ ꯂꯨꯍꯣꯡꯕꯁꯤ ꯅꯁꯥꯅ ꯌꯥꯅꯤꯡꯂꯕ꯭ꯔꯣ?" "ꯑꯩꯒꯤ ꯄꯥꯎꯈꯨꯝ ꯇꯥꯗ꯭ꯔꯤꯉꯩ ꯇꯥ ꯆꯥꯎꯔꯦꯜꯒꯤ ꯍꯥꯟꯅ ꯍꯥꯏꯕꯤꯔꯛꯑꯣ, ꯄꯨꯛꯅꯤꯡꯒꯤ ꯑꯄꯥꯝꯕꯗꯣ꯫" "ꯏꯃꯥꯅ ꯊꯤꯕ ꯃꯃꯧꯅꯤ, ꯏꯃꯥꯒꯤ ꯊꯃꯣꯏꯅ ꯌꯥꯅꯤꯡꯂꯗꯤ ꯑꯩꯒꯤꯁꯨ ꯑꯄꯥꯝꯕꯅꯤ꯫" ꯊꯥꯖꯗ ꯐꯨꯛ ꯍꯧꯒꯠꯈꯤ, ꯑꯗꯨꯒ ꯃꯈꯣꯏꯒꯤ ꯀꯥꯗ ꯆꯪꯈꯤ꯫ ꯃꯇꯧꯗꯨꯗ ꯆꯥꯎꯔꯦꯜꯗꯨ ꯃꯍꯥꯛꯅ ꯍꯥꯏꯔꯨꯔꯤꯕ ꯋꯥꯗꯨ ꯀꯔꯤ ꯁꯣꯏꯈ꯭ꯔꯦ ꯈꯟꯗꯨꯅ ꯊꯋꯥꯏ ꯋꯥꯅ ꯂꯩꯔꯤꯉꯩ ꯑꯃꯨꯛ ꯊꯣꯛꯂꯛꯇꯨꯅ ꯆꯥꯎꯔꯦꯜꯒꯤ ꯃꯈꯨꯠꯇ ꯆꯤꯅꯤ ꯆꯝꯄ꯭ꯔꯥ ꯑꯀꯪꯕ ꯑꯃ ꯄꯤꯔꯛꯏ꯫ "ꯁꯦ, ꯅꯤꯡꯁꯤꯡꯂꯤꯕ꯭ꯔꯥ ꯆꯤꯅꯤ ꯆꯝꯄ꯭ꯔꯥꯁꯦ? ꯑꯩꯒꯤ ꯄꯥꯎꯈꯨꯝ ꯍꯥꯏꯕꯕꯨ ꯁꯤꯗ ꯈꯪꯕꯤꯔꯣ꯫" ꯆꯤꯅꯤ ꯆꯝꯄ꯭ꯔꯥ ꯑꯗꯨꯕꯨ ꯂꯧꯗꯨꯅ ꯃꯣꯃꯣꯟ ꯅꯣꯛꯅ ꯌꯦꯡꯖꯩ꯫ "ꯂꯩꯔꯥꯡ, ꯑꯩꯗꯤ ꯈꯣꯏꯃꯨ ꯈꯨꯗꯤꯡ ꯂꯩꯅꯝ ꯌꯦꯟꯕꯤꯅꯤ꯫ ꯑꯩꯅꯕꯨ ꯀꯔꯤ ꯑꯊꯣꯏ ꯑꯍꯦꯟ ꯇꯧꯔꯨꯅꯤ ꯍꯥꯏꯕꯒꯦ? ꯏꯇꯤꯛ ꯏꯄꯥ ꯆꯥꯗꯅ ꯑꯍꯦꯟꯕ ꯄꯥꯝꯂꯨꯕ ꯑꯩꯒꯤ ꯄꯨꯟꯁꯤꯅ ꯂꯩꯈꯥ ꯇꯥꯗꯅ ꯀꯅꯥꯅ ꯇꯥꯅꯤ?" ꯃꯇꯥꯡ ꯑꯁꯤꯗ ꯉꯁꯤꯒꯤ ꯂꯩꯍꯤ ꯌꯥꯎꯗ꯭ꯔꯕꯤ ꯂꯩꯔꯥꯡ ꯍꯥꯏꯔꯤꯕ ꯋꯥꯔꯤ ꯑꯁꯤ ꯂꯣꯏꯁꯤꯟꯖꯔꯦ꯫ ꯃꯇꯨꯡ ꯇꯥꯔꯛꯄꯗꯁꯨ ꯅꯨꯡꯉꯥꯏ ꯅꯨꯡꯉꯥꯏꯕ ꯋꯥꯔꯤ ꯀꯌꯥ ꯑꯃꯃꯨꯛ ꯄꯨꯗꯨꯅ ꯂꯥꯛꯀꯦ꯫ ꯋꯥꯔꯤꯁꯤꯡ ꯑꯗꯨꯕꯨ ꯍꯥꯄꯛꯄ ꯃꯇꯝꯗ ꯃꯌꯥꯝꯒꯤ ꯃꯐꯝꯗ ꯈꯪꯅꯕꯒꯤꯗꯃꯛꯇ ꯑꯩꯈꯣꯏꯒꯤ ꯆꯦꯅꯦꯜ ꯑꯁꯤ ꯁꯕꯁꯀ꯭ꯔꯥꯏꯕ ꯇꯧꯗꯕ ꯌꯥꯎꯔꯒꯁꯨ ꯇꯧꯁꯤꯟꯕꯤꯔꯝꯃꯣ꯫ ꯑꯗꯨꯒ ꯋꯥꯔꯤ ꯐꯖꯅ ꯏꯕ ꯉꯝꯕ, ꯑꯩꯈꯣꯏꯒꯤ ꯆꯦꯅꯦꯜꯗ ꯋꯥꯔꯤ ꯍꯥꯞꯅꯤꯡꯕ ꯔꯥꯏꯇꯔ ꯂꯩꯔꯒꯁꯨ ꯑꯗꯨꯃꯛ ꯄꯥꯎ ꯐꯥꯎꯖꯟꯕꯤꯔꯛꯎ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯦ꯫